ꯄꯪꯍꯥꯏꯗ ꯍꯥꯏꯖꯤꯟꯕ ꯀꯩꯅꯣꯅꯦ꯫ ꯑꯗꯨꯅ ꯑꯩꯗꯤ ꯉꯁꯤꯒꯤ ꯁꯔꯀꯥꯔꯁꯦ ꯑꯩꯅ ꯀꯃꯥꯏꯅ ꯇꯧꯒꯦꯗ, ꯑꯩꯈꯣꯏꯒꯤ ꯀꯔꯤ ꯍꯥꯏꯇꯥꯔꯦ, ꯁꯅꯤꯡꯍꯟꯕ ꯁꯤꯡꯅꯕ ꯄꯥꯟꯕ ꯂꯩꯉꯥꯛꯅꯦꯅ ꯈꯜꯂꯦꯕ꯫ ꯃꯔꯝꯗꯤ ꯃꯣꯏ ꯃꯌꯥꯝꯁꯦ ꯃꯈꯣꯏꯒꯗꯤ ꯂꯣꯏꯅ ꯈꯪꯅꯕ, ꯑꯩꯈꯣꯏ ꯀꯨꯀꯤꯒꯤ ꯃꯤꯂꯤꯇꯦꯟ ꯑꯣꯏꯔꯁꯨ, ꯅꯥꯒꯥꯒꯤ ꯃꯤꯂꯤꯇꯦꯟ ꯑꯣꯏꯔꯁꯨ, ꯑꯗꯨ ꯑꯃꯒꯤ ꯃꯤꯂꯤꯇꯦꯟ ꯑꯣꯏꯔꯁꯨ ꯂꯣꯏ ꯈꯪꯅꯕ ꯁꯥꯟꯗ꯫ ꯑꯗꯨ ꯃꯗꯨꯒꯤ ꯃꯌꯥꯝꯗꯣ ꯄꯥꯏꯔ ꯁꯥꯟꯅꯕꯅꯦ ꯃꯣꯏꯅ꯫ ꯑꯗꯨ ꯈꯪꯉꯕꯅꯦꯕ ꯃꯈꯣꯏꯅ ꯑꯩꯈꯣꯏ ꯅꯦꯒꯣꯁꯤꯌꯦꯁꯟ ꯇꯧꯔꯤ ꯊꯥꯗꯣꯛꯅꯅꯕ ꯍꯥꯏ ꯃꯤꯗꯨ ꯈꯪꯉꯕꯅꯦꯕ꯫ ꯃꯗꯨꯒꯤ ꯃꯤꯁꯤꯡꯗꯨ ꯀꯔꯤꯒꯤ ꯐꯥꯗ꯭ꯔꯤꯅꯣꯕ? ꯃꯈꯣꯏꯅ ꯈꯪꯉꯦ, UNCꯗ ꯀꯩꯅꯣ ꯉꯔꯥꯡ ꯅꯍꯥꯟꯗ ꯑꯩꯈꯣꯏꯒꯤ ꯅꯨꯄꯤ ꯃꯌꯥꯝꯅ ꯁꯦꯅꯥꯄꯇꯤꯗ ꯀꯩꯅꯣ ꯇꯧꯗꯅ ꯈꯣꯠꯇꯅ UNCꯒꯤ ꯑꯩꯈꯣꯏꯒꯤ ꯑꯣꯐꯤꯁꯇꯨ ꯑꯀ꯭ꯔꯃꯣꯟ ꯇꯧꯔꯤꯗꯨꯅꯦꯕ꯫ ꯑꯗꯨꯅ ꯑꯩꯈꯣꯏꯅ ꯌꯦꯡꯕ ꯃꯇꯝꯗ ꯁꯤꯒꯤ ꯁꯔꯀꯥꯔꯁꯦ ꯑꯩꯈꯣꯏ ꯃꯩꯇꯩꯒꯤꯗ ꯍꯥꯏꯔꯒ ꯁꯅꯤꯡꯍꯟꯕ ꯍꯥꯏꯗꯣ ꯊꯥꯏꯅ ꯁꯟꯁꯦ ꯁꯅꯤꯡꯍꯟꯕ ꯍꯥꯏꯁꯦ ꯑꯁꯣꯟꯕ ꯃꯤꯅ ꯁꯅꯤꯡꯍꯟꯕ ꯌꯥꯗꯦꯕ ꯁꯥꯟꯇ꯫ ꯑꯀꯟꯕ ꯃꯤꯅ ꯈꯨꯟꯗꯨꯒꯤ, ꯂꯩꯀꯥꯏꯗꯨꯒꯤ, ꯂꯝꯗꯨꯒꯤ ꯑꯀꯟꯕ ꯃꯤ ꯁꯅꯤꯡꯍꯟꯗꯣꯏꯅꯦ꯫ ꯃꯥꯅ ꯁꯟꯁꯤ ꯍꯨꯔꯥꯜꯍꯜꯂꯅꯤ, ꯃꯥꯒꯤ ꯃꯈꯨꯠ ꯌꯥꯎꯔꯅꯤ꯫ ꯑꯗꯣ ꯃꯥꯅ ꯍꯥꯏꯗꯣꯏ ꯃꯄꯨꯁꯦ, "ꯅꯪ ꯄꯩꯁꯥ ꯄꯤꯔꯛꯑꯣ, ꯑꯩ ꯁꯨꯃꯥꯏꯅ ꯇꯧꯔ ꯅꯪꯒꯤ ꯁꯟꯗꯣ ꯄꯤꯕꯤꯒꯦ ꯈꯣꯠꯄꯤꯒꯦ" ꯍꯥꯏꯔ ꯍꯥꯏꯔꯦ, "ꯅꯪꯒꯤ ꯁꯟꯗꯣ ꯑꯗꯨꯗ ꯂꯩꯔꯦ" ꯑꯩꯅ ꯄꯥꯎ ꯇꯧꯕꯗ ꯍꯥꯏꯔꯒ ꯃꯤ ꯍꯨꯔꯥꯟꯕ ꯃꯤꯗꯨꯗꯤ ꯃꯁꯛ ꯈꯪꯍꯟꯗ꯭ꯔꯤꯅꯦꯕ꯫ ꯑꯗꯨꯅꯦꯕ ꯉꯁꯤꯒꯤ ꯑꯩꯈꯣꯏ BJPꯅ ꯂꯨꯆꯤꯡꯕ NDAꯒꯤ ꯁ꯭ꯔꯤ ꯈꯦꯝꯆꯥꯟꯒꯤ ꯁꯔꯀꯥꯔꯁꯦ ꯁꯅꯤꯡꯍꯟꯕꯒꯤ ꯁꯔꯀꯥꯔꯅꯦ꯫ ꯑꯗꯨꯅ ꯁꯅꯤꯡꯍꯟꯕꯅ ꯑꯩꯈꯣꯏꯒꯤ ꯂꯩꯉꯥꯛꯄ ꯀꯩꯅꯣꯁꯦ ꯃꯁꯤꯗꯤ ꯌꯥꯔꯣꯏꯕ꯫ ꯃꯔꯝꯗꯤ ꯃꯈꯣꯏꯅ ꯀꯟꯗꯦꯝ ꯇꯧꯕꯗꯨꯗꯤ ꯉꯁꯥꯏꯒꯤ ꯁꯅꯤꯡꯍꯟꯕ ꯃꯤꯗꯣ ꯃꯥꯅ, "ꯑꯦ, ꯅꯪꯒꯤ ꯁꯟ ꯍꯨꯔꯥꯟꯕ ꯅꯨꯡꯉꯥꯏꯇꯦ, ꯃꯗꯨ ꯑꯩꯈꯣꯏ ꯐꯨꯒꯗꯕꯅꯤ, ꯐꯥꯒꯗꯕꯅꯤ" ꯍꯥꯏꯅꯦꯕ꯫ ꯇꯧꯕꯇꯕꯨ ꯁꯅꯤꯡꯍꯜꯂꯒ ꯁꯟ ꯍꯨꯔꯥꯜꯂꯤꯕ ꯃꯤꯗꯨ ꯀꯅꯥꯅꯣ ꯍꯥꯏꯁꯦ ꯃꯥ ꯄꯨꯊꯣꯛꯑꯣꯏꯕ꯫ ꯃꯔꯝꯗꯤ ꯀꯩꯅꯣꯗ ꯃꯥꯅꯗꯤ ꯈꯪꯕ, ꯃꯄꯨꯗꯨꯅꯗꯤ ꯈꯪꯍꯟꯗꯕ꯫ ꯑꯗꯨꯅ ꯁꯤꯒꯤ ꯁꯔꯀꯥꯔꯁꯦ ꯃꯁꯤ ꯌꯥꯝꯅ ꯑꯇꯥꯛ ꯑꯐꯣꯡꯅꯕ ꯍꯥꯏꯇꯥꯔꯦ ꯀꯩꯅꯣꯁꯦ꯫ ꯑꯗꯨꯅ ꯃꯁꯤꯒꯨꯝꯕ ꯁꯔꯀꯥꯔꯁꯦ ꯌꯥꯝꯅ ꯂꯥꯏꯕꯛ ꯊꯤꯕꯅꯤ꯫ ꯑꯗꯨꯅ ꯑꯩꯈꯣꯏꯅ ꯁꯅꯤꯡꯍꯟꯕꯒꯤ ꯑꯩꯈꯣꯏꯒꯤ ꯂꯩꯉꯥꯛꯁꯦ ꯃꯁꯤꯗꯤ ꯑꯩꯈꯣꯏꯅ ꯄꯔꯥ ꯇꯝꯕꯤꯕ ꯇꯥꯏꯌꯦꯕ꯫ ꯑꯗꯨꯅ ꯑꯩꯈꯣꯏꯅ ꯀꯩꯅꯣ ꯇꯧ, ꯍꯧꯖꯤꯛ ꯇꯧꯒꯗꯕꯗꯤ ꯀꯩꯅꯣ ꯍꯥꯏꯗ ꯑꯩꯈꯣꯏꯅ ꯑꯩꯈꯣꯏꯒꯤ ꯏꯃꯨꯡ ꯃꯅꯨꯡ ꯏꯆꯥꯁꯤꯡ, ꯑꯩꯈꯣꯏ CSOꯁꯤꯡꯅ, ꯑꯩꯈꯣꯏ ꯃꯔꯨꯞ ꯃꯄꯥꯡꯁꯤꯡꯗ ꯃꯁꯤꯒꯤ ꯃꯦꯁꯦꯖꯁꯦ ꯑꯩꯈꯣꯏ ꯄꯤꯕ ꯇꯥꯏꯌꯦꯕ꯫ ꯑꯩꯈꯣꯏ ꯌꯥꯝ ꯌꯥꯏ꯫ ꯃꯔꯝꯗꯤ ꯍꯧꯖꯤꯛ CSOꯁꯤꯡꯁꯤꯅ ꯍꯧꯖꯤꯛ ꯂꯩꯔꯤꯕ ꯑꯩꯈꯣꯏꯒꯤ NDAꯒꯤ BJP ꯁꯔꯀꯥꯔꯁꯤꯒꯤ ꯃꯥꯌꯣꯛꯇ ꯌꯥꯝ ꯀꯟꯅ ꯂꯦꯞꯄꯦꯕ꯫ ꯁꯥꯟꯇ ꯂꯦꯞꯄꯤꯅꯦꯀꯣ꯫ ꯃꯁꯤ ꯂꯦꯞꯄꯤꯁꯦ ꯑꯐꯕ ꯈꯣꯡꯊꯥꯡ ꯑꯃꯅꯤ꯫ ꯍꯥꯟꯅꯗꯤ ꯃꯣꯏꯁꯦ, ꯍꯥꯟꯅꯒꯤ ꯁꯔꯀꯥꯔ ꯕꯤꯀꯥꯁꯁꯤꯒꯤ ꯃꯥꯌꯣꯛꯇ ꯌꯥꯝꯅ ꯐꯖꯅ ꯑꯩꯈꯣꯏ ꯃꯣꯏ ꯊꯕꯛ ꯇꯧꯔꯦ꯫ ꯑꯗꯨ ꯃꯁꯤꯗꯤ ꯑꯩꯈꯣꯏ ꯌꯥꯝꯅ ꯁꯧꯒꯠꯂꯦꯕ꯫ ꯑꯗꯨꯅ ꯁꯤꯒꯨꯝꯕ ꯇꯥꯟꯖꯥꯁꯤꯗ ꯑꯩꯈꯣꯏꯅ ꯑꯩꯈꯣꯏꯒꯤ ꯉꯁꯤꯒꯤ ꯁꯔꯀꯥꯔꯁꯦ ꯑꯩꯈꯣꯏꯒꯤ ꯄꯥꯝꯗ꯭ꯔꯦ, ꯑꯇꯣꯞꯄ ꯑꯩꯈꯣꯏꯒꯤ ꯑꯅꯧꯕ ꯑꯩꯈꯣꯏꯒꯤ ꯃꯤꯈꯜ ꯇꯧ, ꯑꯗꯨꯒ ꯑꯩꯈꯣꯏꯒꯤ ꯃꯤꯁꯤꯁ ꯑꯩꯈꯣꯏꯒꯤ ꯅꯦꯝꯆꯥ ꯀꯤꯞꯒꯦꯟ ꯑꯃꯗꯤ ꯅꯪꯒꯤ ꯅꯥꯒꯥꯒꯤ ꯑꯩꯈꯣꯏꯒꯤ ꯗꯤꯄꯨꯇꯤ CM ꯑꯅꯤ ꯂꯩꯔꯒ ꯃꯕꯥꯅꯤꯅ ꯁꯇꯥꯏꯅ ꯉꯝꯗ꯭ꯔꯤ ꯀꯩꯒꯤꯅꯣ? ꯃꯣꯏ ꯀꯃꯥꯏꯅ ꯇꯧꯗꯅ ꯅꯥꯒꯥ ꯃꯔꯛꯇꯒꯤ ꯚꯣꯠ ꯀꯥꯗꯣꯏꯅꯣ, ꯀꯨꯀꯤ ꯃꯔꯛꯇꯒꯤ ꯚꯣꯠ ꯀꯥꯗꯣꯏꯅꯣ? ꯑꯗꯨꯒ ꯃꯅꯤꯄꯨꯔꯒꯤ ꯑꯩꯈꯣꯏꯒꯤ ꯈꯦꯝꯆꯥꯟꯅ ꯆꯤꯐ ꯃꯤꯅꯤꯁꯇꯔ ꯑꯣꯏꯕꯁꯤꯗ ꯃꯥꯅ ꯃꯥꯒꯤ ꯃꯩꯇꯩꯁꯤꯡꯒꯤ ꯀꯩ ꯀꯔꯥ ꯂꯣꯏꯅꯃꯛꯁꯤ ꯃꯥꯅ ꯁꯟꯇꯥꯏꯅꯗꯣꯏꯅꯦꯕ꯫ ꯑꯗꯨ ꯃꯗꯨ ꯉꯝꯗ꯭ꯔꯤꯗꯤ ꯀꯩꯒꯤꯅꯣ ꯍꯥꯏꯕꯗꯨꯅꯤ꯫ ꯑꯗꯨꯅ ꯃꯁꯤꯒꯤ ꯂꯩꯉꯥꯛꯁꯦ ꯃꯁꯤ ꯇꯉꯥꯏ ꯐꯗꯅ ꯑꯩꯅ ꯍꯥꯏꯔꯀꯥꯟꯗ ꯑꯩꯈꯣꯏꯒꯤ, ꯑꯩ ꯑꯃꯨꯛꯀꯁꯨ ꯍꯥꯏꯖꯒꯦ, ꯑꯩꯈꯣꯏ ꯁꯅꯤꯡꯍꯟꯕꯒꯤ ꯂꯩꯉꯥꯛ ꯃꯥꯟꯕ ꯍꯥꯏꯕ ꯇꯥꯔꯦ, ꯈꯔ ꯀꯟꯕ ꯃꯑꯣꯡꯗ꯫ ꯑꯗꯨꯅ ꯃꯔꯝꯗꯤ ꯀꯩꯅꯣ, ꯃꯣꯏꯅ ꯋꯥꯔꯤ ꯁꯥꯔꯤ ꯈꯣꯠꯂꯤ ꯍꯥꯏꯔꯒ ꯄꯤꯗꯤ ꯄꯤꯗꯕ, ꯊꯥꯗꯣꯛꯀꯅꯤꯅ ꯊꯥꯗꯣꯛꯍꯟꯕ ꯉꯝꯗꯕ꯫ ꯃꯤꯗꯨꯗꯤ ꯂꯩꯔꯕꯅꯦꯕ, ꯂꯩꯐꯝꯁꯦ ꯈꯪꯉꯕꯅꯦꯕ, ꯑꯩꯈꯣꯏꯒꯤ ꯑꯣꯖꯥ ꯅꯕꯀꯦꯁꯣꯔ, ꯅꯠꯇ꯭ꯔꯥ? ꯑꯗꯨꯅ ꯁꯤꯒꯨꯝꯕ ꯇꯥꯟꯖꯥꯁꯤꯗ ꯑꯗꯨ ꯑꯣꯏꯕꯣꯏꯗꯤ ꯑꯩꯈꯣꯏꯅ ꯁꯦ ꯑꯩꯈꯣꯏꯒꯤ ꯀꯩꯅꯣꯒꯤ, ꯑꯩꯈꯣꯏ ꯀꯔꯤ ꯍꯥꯏꯇꯥꯔꯦ, ꯏꯔꯥꯛꯀꯤ, ꯏꯔꯥꯟꯒꯤ ꯀꯩꯅꯣꯐꯥꯎ ꯄ꯭ꯔꯁꯤꯗꯦꯟ ꯍꯥꯠꯇꯣꯛꯑꯦꯕ, ꯅꯪ ꯁ꯭ꯇꯤꯜ ꯀꯩꯅꯣ ꯄꯥꯏꯁꯤꯜꯂꯒ꯫ ꯃꯐꯝꯗꯣ ꯈꯪꯉꯗꯤ ꯑꯩꯈꯣꯏ ꯔꯦꯗ ꯇꯧꯕ ꯌꯥꯏꯕ, ꯏꯌꯥꯔ ꯔꯦꯗ ꯇꯧꯕ ꯌꯥꯕ, ꯑꯃ ꯇꯧꯕ ꯌꯥꯏ꯫ ꯍꯧꯖꯤꯛ ꯃꯇꯝ ꯌꯥꯝ ꯆꯥꯎꯈꯠꯂꯕꯅꯦ, ꯁꯦꯇꯦꯂꯥꯏꯠꯅ ꯀꯛꯆꯦꯡꯅ ꯆꯠꯄ ꯐꯥꯎ ꯎꯔꯕ ꯃꯇꯝꯅꯦꯕ꯫ ꯀꯔꯤ ꯈꯪꯉꯣꯏꯗꯧꯔꯤꯅꯣꯕ? ꯑꯗꯨꯅ ꯁꯤꯒꯨꯝꯕ ꯇꯥꯟꯖꯥꯁꯤꯗ ꯑꯩꯈꯣꯏꯅ ꯀꯩꯅꯣ ꯇꯧꯕ ꯃꯇꯝꯗ ꯑꯩꯈꯣꯏꯒꯤ ꯅꯪꯒꯤ ꯈꯨꯠꯂꯥꯏ ꯄꯥꯏꯕ ꯑꯩꯈꯣꯏꯒꯤ ꯐꯠꯇꯕ ꯑꯩꯈꯣꯏꯒꯤ ꯃꯤꯂꯤꯇꯦꯟ, ꯃꯥꯒꯤ ꯃꯥꯒꯤ ꯚꯦꯁꯇꯦꯗ ꯏꯟꯇꯔꯦꯁꯇ ꯂꯩꯕꯥꯛꯀꯤ ꯄꯥꯏꯕ ꯅꯠꯇꯦ ꯃꯣꯏꯅ ꯄꯥꯏꯁꯦ, ꯃꯥꯏ ꯃꯔꯅꯥꯏꯒꯤ ꯄꯥꯏꯕ ꯚꯦꯁꯇꯦꯗ ꯏꯟꯇꯔꯦꯁꯅꯦ, ꯄꯩꯁꯥ ꯇꯥꯟꯕꯒꯤ꯫ ꯑꯗꯨꯅ ꯁꯤꯒꯨꯝꯕ ꯃꯌꯥꯝꯁꯤꯗꯤ ꯑꯩꯈꯣꯏꯒꯤ ꯃꯗꯨꯒꯤ ꯊꯕꯛꯁꯦ ꯑꯩꯈꯣꯏꯒꯤ ꯔꯦꯗ ꯇꯧꯐꯝ ꯊꯣꯛꯏ꯫ ꯃꯗꯨ ꯑꯩꯈꯣꯏ ꯌꯥꯔꯒꯗꯤ ꯑꯀꯟꯕ ꯆꯩꯔꯥꯛ ꯄꯤꯐꯝ ꯊꯣꯛꯏ꯫ ꯃꯗꯨ ꯀꯔꯝꯅ ꯄꯤꯒꯗꯧꯕꯅꯤ ꯍꯥꯏꯗꯤ ꯉꯁꯤ ꯏꯟꯇꯦꯂꯤꯖꯦꯟꯁꯅ ꯂꯣꯏꯅ ꯈꯪꯉꯕꯅꯤꯅ ꯃꯗꯨꯗ ꯑꯩꯈꯣꯏꯒꯤꯗꯤ ꯃꯗꯨꯗ ꯑꯩꯈꯣꯏꯒꯤ ꯐꯥꯈꯤꯕ ꯃꯤꯁꯤꯡꯗꯣ ꯀꯨꯀꯤ 14 ꯍꯥꯏꯔꯣ, ꯅꯥꯒꯥ ꯇꯔꯨꯛ ꯍꯥꯏꯔꯣ, ꯀꯩꯅꯣ, ꯃꯣꯏ ꯂꯣꯏꯅ ꯐꯥꯕ ꯑꯩꯈꯣꯏꯒꯤ ꯌꯥꯏꯌꯦ, ꯃꯣꯏ ꯐꯥꯈꯤꯕ ꯃꯌꯥꯝ꯫ ꯑꯗꯨ ꯍꯧꯖꯤꯛ ꯅꯥꯒꯥꯅ ꯑꯩꯈꯣꯏꯒꯤ ꯅꯥꯒꯥ ꯇꯔꯨꯛ ꯐꯥꯈ꯭ꯔꯦ, ꯃꯣꯏ ꯊꯥꯗꯣꯔꯛꯑꯣ ꯍꯥꯏꯕ, ꯑꯗꯨꯒꯤ ꯀꯨꯀꯤꯅ ꯑꯩꯈꯣꯏ 14 ꯐꯥꯈ꯭ꯔꯦ ꯍꯥꯏꯕ, ꯃꯣꯏꯅ ꯀꯨꯀꯤꯁꯦ ꯃꯤ ꯅꯠꯇꯕ꯭ꯔꯅꯦ? ꯅꯥꯒꯥꯁꯦ ꯃꯤ ꯅꯠꯇꯕ꯭ꯔꯅꯦ, ꯁꯥꯟꯇ? ꯐꯥꯔꯛꯏꯕ ꯃꯌꯥꯝꯗꯣ ꯅꯪꯒꯤ ꯀꯨꯀꯤꯒꯤ CSO ꯃꯌꯥꯝ ꯇꯥꯜꯂꯣ, ꯅꯥꯒꯥꯒꯤꯁꯨ ꯊꯥꯗꯣꯛꯄꯤꯌꯨ ꯍꯥꯏꯌꯣꯕ꯫ ꯑꯗ ꯃꯣꯏꯅ ꯀꯨꯀꯤ ꯈꯛꯇ ꯊꯥꯗꯣꯛꯑꯣ ꯍꯥꯏꯅꯦꯕ, ꯑꯗꯩ ꯅꯥꯒꯥꯅ ꯑꯃꯨꯛꯁꯨꯀꯣ ꯅꯥꯒꯥꯒꯤ ꯊꯥꯗꯣꯛꯑꯣ ꯍꯥꯏꯅꯦ꯫ ꯁꯤꯒꯨꯝꯕꯒꯤ ꯃꯑꯣꯡꯁꯦ ꯃꯁꯤꯗ ꯁꯥꯁꯟ ꯇꯧꯔꯤꯕ ꯃꯤ ꯑꯁꯦ ꯌꯥꯝꯅ ꯏꯀꯥꯏꯅꯤꯡꯉꯥꯏꯅꯤ꯫ ꯑꯗꯨꯅ ꯑꯩꯈꯣꯏꯗꯤ ꯄ꯭ꯔꯖꯥ ꯃꯤꯌꯥꯝꯅ ꯍꯧꯔꯛꯇ꯭ꯔꯤꯉꯩꯗ ꯑꯩꯈꯣꯏꯒꯤ ꯃꯈꯣꯏꯁꯤ ꯂꯩꯉꯥꯛꯁꯦ ꯑꯩꯈꯣꯏꯒꯤ ꯑꯐꯕ ꯂꯩꯉꯥꯛ ꯑꯃ ꯂꯥꯛꯅꯅꯕ ꯑꯩꯈꯣꯏꯒꯤ ꯉꯁꯤꯒꯤ ꯚꯥꯔꯠꯀꯤ ꯁꯔꯀꯥꯔꯅ ꯍꯣꯠꯅꯐꯝ ꯊꯣꯛꯏ ꯍꯥꯏꯕꯁꯦ ꯑꯩꯍꯥꯛ ꯊꯝꯖꯒꯦ꯫ ꯅꯠꯇ꯭ꯔꯕ ꯑꯣꯏꯗꯤ ꯑꯩꯈꯣꯏꯒꯤ ꯃꯔꯨꯞ ꯀꯩꯅꯣꯅ ꯍꯥꯏꯈꯤꯗꯨꯅꯦ, ꯑꯅꯥꯔꯀꯤꯅꯦꯅ꯫ ꯑꯅꯥꯔꯀꯤ ꯂꯩꯔꯗꯤ ꯗꯦꯃꯣꯀ꯭ꯔꯦꯁꯤ ꯂꯩꯇ꯭ꯔꯦ, ꯀꯔꯤꯝꯇ ꯂꯩꯇꯦ ꯑꯅꯥꯔꯀꯤꯗꯗꯤ꯫ ꯑꯣꯖꯥ, ꯑꯗꯨꯝ ꯑꯣꯖꯥꯗ ꯑꯗꯨꯝ ꯂꯥꯛꯆꯒꯦ꯫ ꯍꯧꯖꯤꯛ ꯍꯧꯖꯤꯛ ꯂꯩꯔꯤꯕ ꯐꯤꯕꯝꯁꯤꯗ ꯑꯩꯈꯣꯏꯒꯤ ꯀꯔꯤꯒꯤꯗꯃꯛꯇ ꯑꯩꯈꯣꯏꯒꯤ ꯃꯐꯝ ꯑꯃꯗ ꯅꯣꯡꯃꯩ ꯀꯥꯞꯂꯛꯑꯗꯤ ꯀꯥꯞꯂꯛꯂꯤꯕ ꯃꯤꯑꯣꯏꯁꯤꯡ ꯑꯗꯨ ꯈꯨꯗꯛꯇ ꯑꯣꯄꯔꯦꯁꯟ ꯆꯪꯁꯤꯜꯂꯒ ꯐꯥꯕ ꯌꯥꯕꯒꯤ ꯑꯣꯏꯊꯣꯛꯄ ꯂꯩꯕꯗꯨ ꯇꯧꯗꯅ ꯉꯁꯤ ꯐꯥꯎꯕ ꯇꯧꯅꯤ ꯇꯧꯅꯤ ꯍꯥꯏꯅ ꯑꯗꯨꯃꯛ ꯇꯧꯔꯒ ꯁꯔꯀꯥꯔꯒꯤ ꯁꯥꯏꯠꯇꯒꯤ ꯑꯣꯄꯔꯦꯁꯟ ꯆꯠꯊꯒꯅꯤ ꯆꯠꯊꯒꯅꯤ ꯍꯥꯏꯔꯒ ꯑꯗꯨꯝꯗꯤ ꯂꯩꯕ, ꯍꯧꯖꯤꯛ ꯐꯥꯎꯗ ꯆꯦꯟꯅꯔꯤꯕ ꯃꯤꯁꯤꯡꯗꯨ ꯈꯨꯗꯛꯇ ꯅꯣꯡꯃꯩ ꯀꯥꯞꯂꯛꯈꯤꯕ ꯖꯒꯥꯗ ꯃꯤꯌꯥꯝꯅ ꯃꯇꯝ ꯑꯃꯗ ꯍꯥꯏꯅꯕ ꯂꯥꯜꯍꯧꯕꯅ ꯁꯣꯝꯗ ꯆꯦꯟꯈꯤꯕ, ꯁꯦꯀ꯭ꯌꯨꯔꯤꯇꯤ ꯐꯣꯔꯁꯅ ꯑꯣꯄꯣꯖꯤꯠ ꯁꯥꯏꯠ ꯑꯃꯗ ꯆꯦꯟꯕꯒꯤ ꯐꯤꯕꯝ ꯑꯃ ꯃꯌꯥꯝꯅ ꯃꯃꯥꯡꯗ ꯌꯥꯝ ꯉꯜꯂꯤꯉꯩ ꯃꯇꯝꯗ ꯉꯥꯡꯅꯈꯤꯕꯗꯣ, ꯑꯗꯨ ꯍꯧꯖꯤꯛꯃꯛꯁꯨ ꯑꯗꯨꯝ ꯑꯣꯏꯔꯕ꯭ꯔꯥ ꯍꯥꯏꯕ ꯐꯤꯕꯝꯗꯨꯅꯤ꯫ ꯀꯃꯥꯏꯅ ꯌꯦꯡꯕꯤ ꯍꯧꯖꯤꯛ? ꯑꯗꯨꯅꯦ ꯑꯩꯅ ꯉꯁꯥꯏ ꯍꯧꯖꯤꯛꯀꯤ ꯃꯇꯝꯁꯤꯗꯗꯤ ꯌꯥꯝ ꯆꯥꯎꯈꯠꯂꯕ ꯃꯇꯝꯅꯤꯅ ꯀꯛꯆꯦꯡꯅ ꯆꯠꯄ ꯎꯔꯕꯅꯦꯕ꯫ ꯁꯦꯇꯦꯂꯥꯏꯠꯅ ꯃꯦꯄꯤꯡ ꯇꯧꯔ ꯈꯣꯠꯂ ꯀꯗꯥꯏꯗ ꯂꯩꯒꯦ ꯈꯣꯠꯂꯦ ꯂꯣꯏ ꯈꯪꯉꯕꯅꯦꯕ ꯃꯣꯏ ꯃꯌꯥꯝꯁꯦ꯫ ꯁꯔꯀꯥꯔꯗꯤ ꯃꯥꯒꯤ ꯃꯅꯥꯗꯤ ꯑꯩꯈꯣꯏ ꯐꯂꯥꯡꯗ ꯄꯥꯜꯂꯤ ꯍꯥꯏꯅꯦꯕ꯫ ꯃꯁꯤꯗ ꯊꯕꯛ ꯇꯧꯗꯕ ꯍꯥꯏꯁꯦ ꯃꯈꯣꯏ ꯇꯧꯔꯣꯏꯅ ꯇꯧꯗꯕꯅꯦ ꯑꯩ ꯊꯝꯖꯒꯦ꯫ ꯌꯦꯁ, ꯌꯥꯝ ꯅꯨꯡꯉꯥꯏꯖꯩ ꯑꯣꯖꯥ꯫ ꯑꯔꯣꯏꯕ ꯑꯣꯏꯅ ꯑꯣꯖꯥ ꯁꯥꯟꯇ ꯂꯥꯛꯆꯒꯦ꯫ ꯍꯧꯖꯤꯛ ꯍꯧꯖꯤꯛ ꯂꯩꯔꯤꯕ ꯐꯤꯕꯝꯁꯤꯗ ꯍꯧꯖꯤꯛ ꯊꯣꯛꯂꯤꯕ ꯊꯧꯗꯣꯛꯁꯤ ꯂꯦꯞꯄ ꯂꯩꯇꯅ ꯑꯗꯨꯃꯛ ꯊꯣꯛꯂꯤ, ꯑꯗꯨꯕꯨ ꯃꯃꯥꯡꯗ ꯊꯣꯛꯈꯤꯕ ꯊꯧꯗꯣꯛꯁꯤꯡ, ꯍꯥꯏꯕꯗꯤ ꯇꯝꯊꯤꯕ ꯊꯧꯗꯣꯛꯁꯤꯡ, ꯑꯩꯈꯣꯏꯒꯤ ꯑꯦꯝꯕꯨꯁ ꯇꯧꯗꯨꯅ ꯃꯤꯆꯝ ꯀꯌꯥ ꯍꯥꯠꯈꯤꯕ, ꯅꯥꯒꯥꯒꯤ ꯃꯤꯆꯝ ꯀꯌꯥ ꯍꯥꯠꯈꯤꯕ, ꯑꯗꯨꯒ ꯀꯨꯀꯤꯒꯤ ꯃꯤꯑꯣꯏ 14 ꯍꯧꯖꯤꯛ ꯍꯧꯖꯤꯛ ꯐꯥꯖꯤꯜꯂ ꯂꯩꯔꯤꯕ, ꯅꯥꯒꯥꯒꯤ ꯃꯤꯑꯣꯏ ꯇꯔꯨꯛ ꯑꯃꯁꯨ ꯐꯥꯖꯤꯜ ꯂꯩꯈ꯭ꯔꯤꯕꯁꯤꯡ, ꯊꯧꯗꯣꯛ ꯆꯞ ꯆꯥꯕ ꯃꯈꯣꯏꯒꯤ ꯈꯣꯡꯒꯨꯜ ꯂꯤꯕ ꯉꯝꯗ꯭ꯔꯤ꯫ ꯑꯗꯨꯕꯨ ꯉꯁꯤꯒꯤ, ꯉꯔꯥꯡꯒꯤ ꯊꯣꯛꯈ꯭ꯔꯤꯕ ꯊꯧꯗꯣꯛ, ꯃꯤꯑꯣꯏ ꯑꯍꯨꯝ ꯁꯤꯔꯤꯕ, ꯌꯨꯝ ꯇꯔꯦꯠ ꯃꯩ ꯊꯥꯈꯤꯕ, ꯁꯤꯒꯤ ꯊꯧꯗꯣꯛꯁꯤꯡꯁꯤꯗ ꯑꯩꯈꯣꯏꯒꯤ ꯍꯧꯖꯤꯛ ꯍꯧꯖꯤꯛ CM ꯑꯣꯏꯔꯤꯕ ꯈꯦꯝꯆꯥꯟꯅ ꯐꯣꯡꯗꯣꯛꯈꯤꯕ ꯋꯥꯐꯝꯗ ꯀꯟꯗꯦꯝ ꯇꯧꯕ, ꯑꯗꯨꯒ ꯁꯦꯀ꯭ꯌꯨꯔꯤꯇꯤ ꯐꯣꯔꯁꯁꯤꯡꯗ ꯊꯤꯖꯤꯟꯅꯕ, ꯃꯔꯤ ꯂꯩꯅꯕ ꯆꯦꯟꯅꯕꯁꯤꯡ ꯗꯟꯗꯤ ꯄꯤꯅꯅꯕ, ꯐꯥꯅꯅꯕꯒꯤ ꯄꯥꯎꯇꯥꯛ ꯄꯤꯈ꯭ꯔꯦ ꯍꯥꯏꯕ, ꯑꯗꯨꯒ ꯋꯥꯐꯝꯁꯤꯃꯛ ꯃꯃꯥꯡꯒꯤ ꯍꯧꯖꯤꯛ ꯍꯧꯖꯤꯛ ꯐꯥꯗꯨꯅ ꯂꯩꯔꯤꯕ ꯃꯤꯑꯣꯏ ꯇꯔꯨꯛꯀꯤ, ꯑꯗꯨꯒ ꯅꯥꯒꯥꯒꯤ ꯃꯤꯑꯣꯏ ꯇꯔꯨꯛ, ꯑꯗꯨꯒ ꯀꯨꯀꯤꯒꯤ ꯃꯤꯑꯣꯏ 14ꯒꯤ ꯃꯇꯥꯡꯗꯁꯨ ꯑꯩꯈꯣꯏ NIAꯗ ꯁꯤꯟꯅꯕ, ꯑꯗꯨꯒ ꯆꯦꯟꯅꯕꯁꯤꯡ ꯐꯥꯅꯤ ꯍꯥꯏꯕꯒꯤ ꯋꯥꯐꯝꯗꯤ ꯑꯗꯨꯃꯛ ꯂꯩꯈꯤ꯫ ꯇꯧꯕꯇꯕꯨ ꯍꯧꯖꯤꯛ ꯐꯥꯎꯕꯒꯤ ꯑꯣꯏꯅꯗꯤ ꯃꯈꯣꯏꯒꯤ ꯆꯞ ꯆꯥꯕ ꯈꯣꯡꯒꯨꯜ ꯂꯤꯕ ꯉꯝꯗ꯭ꯔꯤ ꯍꯥꯏꯕ ꯇꯥꯔꯦ꯫ ꯑꯣꯏꯔꯤꯕ ꯐꯤꯕꯝꯁꯤꯗ CMꯅ ꯐꯣꯡꯗꯣꯛꯂꯤꯕ ꯋꯥꯐꯝꯁꯤ ꯀꯃꯥꯏꯅ ꯌꯦꯡꯕ ꯌꯥꯏ, ꯑꯣꯖꯥ? ꯉꯔꯥꯡꯒꯤ ꯊꯧꯗꯣꯛꯁꯤꯗ꯫ ꯃꯉꯥ ꯑꯣꯖꯥ, ꯀꯩꯅꯣꯅꯦ, ꯑꯩꯈꯣꯏꯒꯤ ꯃꯅꯤꯄꯨꯔꯒꯤ ꯏꯁꯨꯁꯤ ꯌꯥꯝꯅ ꯂꯥꯏꯕꯛ ꯊꯤꯕ ꯍꯥꯏꯕ ꯇꯥꯔꯦ꯫ ꯑꯩꯈꯣꯏ ꯃꯃꯥꯡꯗ ꯂꯩꯈꯤꯕ ꯑꯩꯈꯣꯏꯒꯤ ꯃꯔꯨꯞ ꯕꯤꯔꯦꯟꯒꯤ ꯁꯔꯀꯥꯔꯗꯨ ꯁꯤꯒꯨꯝꯕ ꯁꯥꯟꯇꯤ ꯄꯨꯔꯛꯄ ꯉꯝꯗ꯭ꯔꯦ, ꯑꯃ ꯑꯃ ꯇꯧꯗ꯭ꯔꯦ ꯍꯥꯏꯅ ꯑꯩꯈꯣꯏꯒꯤ PR impose ꯇꯧꯈꯤꯕꯅꯦꯕ, ꯑꯩꯈꯣꯏꯅ ꯌꯥꯅꯤꯡꯉꯁꯨ ꯌꯥꯅꯤꯡꯗ꯭ꯔꯁꯨ꯫ ꯑꯗꯨꯒ ꯑꯃꯨꯛ ꯃꯍꯥꯛꯀꯤ ꯁꯔꯀꯥꯔꯗꯨ ꯑꯩꯈꯣꯏꯒꯤ ꯂꯧꯊꯣꯛꯑꯒ, ꯃꯥ ꯔꯤꯖꯥꯏꯟ ꯇꯧꯍꯟꯈ꯭ꯔꯒ ꯑꯩꯈꯣꯏꯒꯤ PR ꯆꯍꯤ ꯑꯃꯃꯨꯛ ꯊꯝꯃꯦ꯫ PR ꯆꯍꯤ ꯑꯃ ꯉꯁꯥꯏꯒꯤ ꯚꯦꯁꯇꯦꯗ ꯏꯟꯇꯔꯦꯁ ꯈꯔꯅ ꯑꯃꯨꯛ ꯑꯩꯈꯣꯏꯒꯤ ꯄꯣꯄꯨꯂꯔ ꯒꯣꯔꯃꯦꯟ ꯄꯥꯝꯃꯤ ꯍꯥꯏꯗꯅ ꯃꯈꯣꯏꯅ ꯑꯃꯨꯛ ꯏꯟꯁꯇꯣꯜ ꯇꯧꯅꯕ ꯍꯣꯠꯅꯔꯦ꯫ ꯃꯁꯤꯗ ꯍꯥꯏꯔꯤꯕ ꯄꯣꯂꯤꯇꯤꯀꯦꯜ ꯄꯥꯔꯇꯤ ꯃꯌꯥꯝ ꯍꯥꯏꯔꯝꯕ ꯌꯥꯏ, ꯏꯟꯁꯇꯣꯜ ꯇꯧꯕꯤꯌꯨ ꯍꯥꯏꯅꯀꯣ꯫ ꯑꯗꯣ ꯃꯁꯤ ꯈꯨꯗꯤꯡꯃꯛꯁꯦ ꯑꯔꯥꯟꯕ ꯀꯩꯅꯣ ꯉꯥꯛꯇꯅꯦꯕ꯫ ꯑꯩꯈꯣꯏꯒꯤ ꯄꯥꯔꯇꯤꯒꯤꯗꯤ ꯀꯃꯥꯏꯅ ꯍꯥꯏꯒꯦꯗ, ꯐ꯭ꯔꯦꯁ ꯏꯂꯦꯛꯁꯟ ꯑꯃ ꯇꯧ ꯍꯥꯏꯕꯅꯦꯕ꯫ ꯃꯔꯝꯗꯤ ꯍꯧꯖꯤꯛ ꯂꯩꯔꯤꯕ ꯑꯩꯈꯣꯏꯒꯤ ꯁ꯭ꯔꯤ ꯈꯦꯝꯆꯥꯟꯅ ꯂꯨꯆꯤꯡꯕ ꯍꯥꯏꯔꯣ, ꯕꯤꯔꯦꯟꯅ ꯂꯨꯆꯤꯡꯕ ꯍꯥꯏꯔꯣ, ꯅꯠꯇ꯭ꯔ XYZ ꯑꯃꯅ ꯂꯨꯆꯤꯡꯕ ꯍꯥꯏꯔꯣ, ꯍꯧꯖꯤꯛꯀꯤ ꯂꯩꯔꯤꯕ ꯃꯤꯔꯣꯜꯁꯤꯒꯤ ꯂꯩꯔꯤꯕ ꯑꯩꯈꯣꯏꯒꯤ ꯂꯦꯖꯤꯁꯂꯦꯆꯔ ꯃꯌꯥꯝꯁꯦ, ꯃꯁꯤꯅ ꯂꯩꯕꯥꯛ ꯑꯁꯤ ꯁꯥꯁꯟ ꯇꯧꯕ ꯉꯝꯗ꯭ꯔꯦ ꯍꯥꯏꯕꯅꯦꯕ꯫ ꯑꯗꯨꯅ ꯌꯥꯝꯅ ꯅꯨꯡꯉꯥꯏꯇꯦꯗꯤ ꯍꯧꯖꯤꯛꯁꯦ ꯌꯦꯡꯉꯨ, ꯑꯩꯈꯣꯏꯒꯤ ꯁꯦ ꯃꯃꯥꯡꯗ ꯑꯩꯈꯣꯏꯒꯤ ꯂꯩꯈꯤꯕ ꯁꯔꯀꯥꯔ ꯍꯥꯏꯇꯥꯔꯦ, ꯑꯗꯨꯒꯤ ꯃꯇꯝꯗ ꯑꯩꯈꯣꯏꯒꯤ ꯃꯤꯁꯦ ꯍꯣꯁꯇꯦꯖ ꯐꯥꯔꯒ, ꯅꯥꯒꯥꯅ ꯑꯃꯨꯛ ꯀꯨꯀꯤ ꯐꯥꯕ, ꯀꯨꯀꯤꯅ ꯑꯃꯨꯛ ꯅꯥꯒꯥꯒꯤ ꯐꯥꯕ, ꯅꯠꯇ꯭ꯔ ꯃꯩꯇꯩꯅ ꯐꯥꯕ ꯇꯧꯅꯔꯝꯗꯦꯕ꯫ ꯑꯣꯟꯊꯥ ꯑꯣꯟꯁꯤꯟꯒ ꯇꯧꯅꯔꯝꯗꯦ꯫ ꯍꯧꯖꯤꯛꯇꯤ ꯑꯩꯈꯣꯏꯒꯤ ꯃꯤꯒꯤ, ꯑꯩꯈꯣꯏꯒꯤ ꯊꯋꯥꯏꯁꯤ ꯑꯩꯈꯣꯏ ꯀꯩꯅꯣ ꯑꯣꯏꯅ ꯈꯟꯅꯔꯦꯕ, ꯁꯥꯟꯇ꯫ ꯑꯗꯨꯅ ꯑꯩꯈꯣꯏꯅ ꯃꯁꯤꯗꯤ ꯈꯦꯝꯆꯥꯟꯅ ꯀꯟꯗꯦꯝ ꯇꯧꯔꯤꯗꯨꯗꯤ ꯑꯩꯈꯣꯏꯁꯨ ꯀꯟꯗꯦꯝ ꯇꯧꯕ ꯌꯥꯏ ꯀꯩꯅꯣ꯫ ꯁꯥꯟꯇꯅ ꯃꯥꯒꯤ ꯑꯣꯔꯒꯅꯥꯏꯖꯦꯁꯟꯒꯤ, UCMꯒꯤ ꯃꯍꯨꯠꯁꯤꯗ ꯀꯟꯗꯦꯝ ꯇꯧꯕ ꯌꯥꯏ꯫ ꯑꯩ ꯁꯥꯟꯇꯅ ꯑꯩꯒꯤ CPM ꯃꯍꯨꯠꯁꯤꯗ ꯇꯧꯕ ꯌꯥꯏ꯫ ꯑꯗꯒꯤ ꯑꯩꯈꯣꯏꯒꯤ ꯃꯔꯨꯞ ꯅꯕꯀꯤꯁꯣꯔꯅ ꯑꯩꯈꯣꯏ JDUꯒꯤ ꯃꯍꯨꯠꯁꯤꯗ ꯀꯟꯗꯦꯝ ꯇꯧꯕ ꯌꯥꯏ꯫ ꯀꯟꯗꯦꯝ ꯍꯥꯏꯗꯨꯗꯤ ꯁꯨꯝ ꯇꯧꯕꯅꯦꯕ꯫ ꯑꯩꯈꯣꯏꯅ ꯄꯥꯝꯃꯤꯗꯤ ꯑꯦꯛꯁꯟꯗꯨꯅꯦꯕ ꯄꯥꯝꯃꯤꯗꯤ꯫ ꯑꯗꯨ ꯂꯧꯈꯠꯂꯦ, ꯑꯗꯨ ꯑꯣꯏꯕꯗꯤ ꯑꯗꯨꯒꯨꯝꯕꯒꯤ ꯃꯅꯥꯛꯇ ꯑꯩꯈꯣꯏꯒꯤ ꯀꯣꯔꯗꯣꯟ ꯇꯧꯔꯦ ꯈꯣꯠꯂꯦ, ꯑꯃ ꯑꯃ ꯇꯧꯔꯦ, ꯑꯦꯛꯁꯟ ꯂꯧꯈꯠꯂꯦ ꯍꯥꯏꯕꯒꯤ ꯋꯥ ꯂꯩꯇꯦꯕ ꯍꯧꯖꯤꯛ꯫ ꯑꯗꯨꯅ ꯁꯔꯀꯥꯔꯁꯦ ꯂꯩꯇꯕꯒ ꯆꯞ ꯃꯥꯟꯅꯩꯕ꯫ ꯑꯗꯨꯅ ꯑꯩꯅ ꯍꯥꯏꯖꯅꯤꯡꯉꯤꯗꯤ, ꯁꯔꯀꯥꯔꯁꯦ, ꯑꯩꯈꯣꯏ ꯃꯅꯤꯄꯨꯔꯗ ꯂꯩꯕ ꯁꯔꯀꯥꯔ, BJPꯅ ꯂꯨꯆꯤꯡꯉꯤꯕ NDAꯒꯤ ꯁꯔꯀꯥꯔꯁꯦ ꯁꯨꯛꯊꯥ ꯊꯥꯖꯗꯦ ꯑꯩꯈꯣꯏꯅ, ꯄ꯭ꯔꯖꯥ ꯃꯤꯌꯥꯝꯅ ꯊꯥꯖꯗꯦ꯫ ꯃꯔꯝꯗꯤ ꯃꯣꯏꯁꯦ ꯄ꯭ꯔꯖꯥꯅ ꯊꯥꯖꯗꯦ ꯍꯥꯏꯕꯁꯤꯗꯤ ꯑꯩꯈꯣꯏ ꯀꯩꯅꯣꯗ ꯎꯠꯈ꯭ꯔꯕꯅꯦꯕ꯫ ꯁꯦ ꯑꯩꯈꯣꯏ ꯑꯣꯖꯥ ꯅꯕꯀꯤꯁꯣꯔ ꯍꯣꯏ, ꯑꯩꯈꯣꯏ ꯃꯔꯨꯞ ꯅꯕꯀꯤꯁꯣꯔ ꯍꯣꯏ, ꯑꯩꯈꯣꯏ ꯄꯨꯟꯅ ꯏꯟꯗꯤꯌꯥ ꯕ꯭ꯂꯣꯛꯀꯤ ꯇꯧꯃꯤꯟꯅꯔꯤꯉꯩꯁꯤꯗ ꯏꯟꯗꯤꯌꯥ ꯕ꯭ꯂꯣꯛꯅ ꯚꯣꯠ ꯀꯥꯈ꯭ꯔꯕꯅꯦꯕ꯫ ꯁꯔꯀꯥꯔ ꯄꯥꯏꯔꯤꯕ ꯃꯤꯁꯦ ꯑꯩꯈꯣꯏꯅ ꯃꯥꯏꯊꯤꯕ ꯄꯤꯈ꯭ꯔꯕꯅꯦꯕ꯫ ꯑꯗꯨꯁꯨ ꯁꯔꯀꯥꯔꯒꯤ ꯑꯩꯈꯣꯏ ꯀꯅꯥ, ꯑꯩꯈꯣꯏ ꯃꯔꯨꯑꯣꯏꯕ ꯑꯩꯈꯣꯏꯒꯤ ꯀꯦꯕꯤꯅꯦꯠ ꯃꯟꯇ꯭ꯔꯤ ꯑꯃ ꯄꯨꯊꯣꯛꯏꯅꯦꯕ꯫ ꯃꯗꯨ ꯃꯥꯏꯊꯤꯕ ꯄꯤꯈ꯭ꯔꯦ, ꯆꯤꯡꯗꯁꯨꯅꯦꯕ꯫ ꯑꯗꯨꯅ ꯑꯩꯈꯣꯏꯅ ꯇꯧꯔꯤꯁꯤꯗꯤ, ꯃꯅꯤꯄꯨꯔꯗ ꯇꯧꯔꯤꯁꯦ ꯑꯩꯈꯣꯏꯅ ꯍꯥꯏꯕ ꯃꯇꯝꯗ ꯀꯨꯀꯤ, ꯑꯩꯈꯣꯏꯒꯤ ꯈꯨꯠꯂꯥꯏ ꯄꯥꯏꯕ ꯍꯥꯏꯔꯣ, ꯑꯗꯨꯒ ꯃꯩꯇꯩ ꯈꯨꯠꯂꯥꯏ ꯄꯥꯏꯕ ꯍꯥꯏꯔꯣ, ꯑꯩꯈꯣꯏꯒꯤ ꯃꯣꯏꯒꯤ ꯀꯩꯅꯣ, ꯅꯤꯡꯇꯝꯕꯒꯤ ꯇꯥꯟꯕꯗꯨ ꯅꯠꯇꯦꯀꯣ ꯍꯥꯏꯁꯦ꯫ ꯑꯩꯈꯣꯏꯒꯤ ꯃꯈꯣꯏ ꯃꯁꯥ ꯃꯁꯥꯒꯤ ꯚꯦꯁꯇꯦꯗ ꯏꯟꯇꯔꯦꯁ ꯈꯨꯠꯂꯥꯏ ꯄꯥꯏꯕ ꯌꯥꯝ ꯂꯥꯛꯏꯕ꯫ ꯅꯥꯒꯥꯒꯤꯁꯨ꯫ ꯑꯗꯨꯅ ꯍꯧꯖꯤꯛ ꯉꯔꯥꯡ ꯑꯩꯈꯣꯏꯒꯤ ꯂꯣꯏꯕꯣꯜ ꯈꯨꯟꯗ ꯇꯧꯔꯤꯕꯁꯤ ꯑꯩꯈꯣꯏꯒꯤ ꯀꯅꯥ ꯑꯃꯅ ꯀꯨꯀꯤ ꯃꯁꯦꯟ ꯀꯥꯞꯅꯕꯗꯅꯤ ꯍꯥꯏ, ꯀꯅꯥ ꯑꯃꯅ NSCN-IMꯅ ꯇꯧꯕꯅꯤ ꯍꯥꯏ꯫ ꯑꯗꯨꯅ ꯁꯤ ꯑꯩꯈꯣꯏ ꯈꯪꯗꯦ꯫ ꯑꯗꯨꯒ ꯅꯤꯡꯊꯧ ꯍꯥꯏꯕꯁꯤꯗꯤ ꯑꯩꯈꯣꯏꯅ ꯇꯝꯃꯛꯄꯗ ꯅꯤꯡꯊꯧ ꯍꯥꯏꯕꯁꯤꯗꯤ ꯐꯛꯂꯥꯡꯗ ꯃꯅꯥ ꯄꯥꯜꯂꯤ ꯍꯥꯏꯅꯔꯤꯕꯅꯦꯕ꯫ ꯁꯤ ꯑꯩꯈꯣꯏꯒꯤ ꯀꯝꯔꯦꯗ ꯑꯃ CPIMꯒꯤ ꯅ꯭ꯔꯤꯄꯦꯟ ꯆꯀ꯭ꯔꯕꯔꯇꯤꯅ ꯑꯃ ꯂꯩꯔꯝꯃꯤ꯫ ꯃꯍꯥꯛꯅ ꯍꯥꯏꯕ, "ꯁꯥꯟꯇ, ꯑꯩꯈꯣꯏ ꯍꯦꯛ ꯁꯔꯀꯥꯔ ꯄꯥꯏꯔꯗꯤ ꯑꯩꯈꯣꯏꯒꯤ ꯁ꯭ꯇꯦꯠꯁꯤꯗ ꯀꯔꯤ ꯂꯩꯔꯤꯒꯦꯁꯦ ꯑꯩꯈꯣꯏ ꯃꯤꯡꯁꯦꯜꯗꯧꯅ ꯀ꯭ꯔꯤꯁꯇꯦꯜ ꯀ꯭ꯂꯤꯌꯥꯔ ꯂꯪꯇ꯭ꯔꯤꯛ ꯂꯪꯅ ꯎꯏ" ꯍꯥꯏꯌꯦꯕ꯫ ꯉꯁꯤꯒꯤ ꯁꯔꯀꯥꯔꯅ ꯃꯗꯨ ꯂꯩꯇ꯭ꯔꯗꯤ ꯀꯩꯒꯤꯅꯣꯕ? ꯑꯗꯨꯅ ꯃꯃꯥꯡꯗ ꯄꯥꯏꯔꯝꯕ ꯑꯩꯈꯣꯏ ꯁ꯭ꯔꯤ ꯕꯤꯔꯦꯟꯅ ꯍꯥꯏꯈꯤꯕꯗꯨꯅꯤ, ꯑꯩꯈꯣꯏ ꯏꯟꯇꯦꯂꯤꯖꯦꯟꯁ ꯐꯦꯜ ꯑꯣꯏꯔꯦ, ꯑꯩꯈꯣꯏꯒꯤ ꯀꯩꯅꯣꯒꯤ ꯂꯣ ꯑꯦꯟ ꯑꯣꯔꯗꯔ ꯐꯦꯜ ꯑꯣꯏꯔꯦ ꯍꯥꯏꯔꯤꯕꯗꯨꯅꯦꯕ꯫ ꯍꯧꯖꯤꯛꯁꯨ ꯃꯗꯨ ꯐꯦꯜ ꯑꯣꯏꯔꯤꯕ, ꯃꯗꯨ ꯊꯪꯗꯔꯤꯕ, ꯁꯥꯟꯇ꯫ ꯑꯗꯨꯅ ꯃꯁꯤ ꯀꯃꯥꯏꯅ ꯇꯧꯗꯅ ꯑꯩꯈꯣꯏ ꯄ꯭ꯔꯖꯥ ꯃꯤꯌꯥꯝꯅ ꯑꯩꯈꯣꯏꯒꯤ ꯁꯔꯀꯥꯔꯁꯦ ꯑꯣꯟꯊꯣꯛꯇ꯭ꯔꯕꯗꯤ ꯑꯃ ꯌꯥꯔꯣꯏꯕ꯫ ꯑꯩꯈꯣꯏ ꯃꯅꯤꯄꯨꯔꯒꯤ ꯁꯔꯀꯥꯔꯁꯦ ꯇꯧꯗꯕ ꯃꯔꯝꯗꯤ ꯀꯩꯅꯣ ꯍꯥꯏꯕꯗ, ꯑꯩꯈꯣꯏ ꯊꯥꯏꯅ ꯃꯅꯤꯄꯨꯔꯗ ꯑꯩꯈꯣꯏꯒꯤ ꯀꯩꯅꯣ ꯀꯥꯞꯄ ꯍꯥꯏꯅ ꯂꯩꯔꯤꯕꯗꯨꯅꯦꯕꯀꯣ꯫ ꯑꯗꯨꯅ ꯅꯨꯃꯤꯠ ꯀꯥꯞꯄ ꯍꯥꯏꯅ ꯃꯗꯨ ꯑꯩꯈꯣꯏꯒꯤ ꯑꯍꯤꯡꯁꯨ ꯅꯨꯡꯊꯤꯟꯁꯨ ꯁꯔꯀꯥꯔ ꯄꯥꯏꯔꯛꯄꯅꯦ꯫ ꯆꯤꯡꯗ ꯂꯩꯔꯤꯕ ꯄ꯭ꯔꯖꯥ ꯃꯌꯥꯝꯁꯦ ꯀꯅꯥꯅ ꯀꯔꯤꯅꯣ ꯈꯪꯕ ꯅꯠꯇꯦꯕ꯫ ꯁꯦ ꯀꯨꯀꯤꯒꯤ ꯃꯔꯛꯇ ꯅꯥꯒꯥ ꯃꯔꯣꯜ ꯂꯣꯜꯂꯒ ꯑꯩꯈꯣꯏꯒꯤ ꯆꯪꯉꯛꯑꯣꯏꯕ꯫ ꯀꯨꯀꯤꯒꯤ ꯃꯔꯛꯇ ꯅꯥꯒꯥꯅꯁꯨ ꯀꯨꯀꯤ ꯃꯔꯣꯜ ꯈꯪꯕ ꯌꯥꯝ ꯂꯩꯔꯦꯕ꯫ ꯑꯗꯨ ꯃꯤ ꯍꯥꯠꯀꯅꯦꯕ꯫ ꯅꯥꯒꯥ ꯃꯔꯛꯇꯁꯨ ꯑꯩꯈꯣꯏ ꯅꯥꯒꯥꯃꯤ ꯉꯥꯡꯉꯒ ꯀꯨꯀꯤ ꯅꯠꯇ꯭ꯔꯒ ꯀꯅꯥꯒꯨꯝꯕ ꯈꯔꯅ ꯍꯥꯠꯀꯦ꯫ ꯃꯁꯤꯒꯤ ꯇꯦꯛꯇꯤꯛꯁꯤ ꯌꯥꯝ ꯐꯠꯇꯕꯅꯦꯕ ꯑꯩꯈꯣꯏꯒꯤ ꯀꯩꯅꯣꯁꯦ꯫ ꯑꯗꯨꯅ ꯃꯁꯤ ꯈꯨꯗꯤꯡꯃꯛꯁꯦ ꯈꯪꯅ ꯉꯁꯤꯒꯤ ꯁꯔꯀꯥꯔ ꯑꯁꯤꯅ ꯑꯩꯈꯣꯏ ꯃꯁꯤꯗ ꯃꯅꯤꯄꯨꯔꯒꯤ ꯄ꯭ꯔꯖꯥ ꯃꯤꯌꯥꯝꯒꯤ ꯏꯟꯇꯔꯦꯁꯇ, ꯃꯁꯤꯗ ꯑꯩꯈꯣꯏꯒꯤ ꯀꯨꯀꯤꯒꯤ ꯏꯟꯇꯔꯦꯁꯇ, ꯃꯩꯇꯩꯒꯤ ꯏꯟꯇꯔꯦꯁꯇ, ꯑꯩꯈꯣꯏꯒꯤ ꯅꯥꯒꯥꯒꯤ ꯏꯟꯇꯔꯦꯁꯇ, ꯑꯩꯈꯣꯏ ꯑꯄꯨꯟꯕꯒꯤ ꯏꯟꯇꯔꯦꯁꯇ ꯁꯤꯒꯨꯝꯕ ꯑꯩꯈꯣꯏꯒꯤ ꯚꯦꯁꯇꯦꯗ ꯏꯟꯇꯔꯦꯁ ꯈꯨꯠꯂꯥꯏ ꯄꯥꯏꯕ ꯃꯌꯥꯝꯁꯦ ꯃꯁꯤ ꯈꯨꯠꯂꯥꯏ ꯊꯥꯗꯣꯛꯍꯟꯕ ꯐꯩꯌꯦꯕ꯫ ꯃꯔꯩꯕꯥꯛ ꯅꯤꯡꯇꯝꯒꯦ ꯍꯥꯏꯕꯗꯨꯗꯤ ꯌꯥꯏꯌꯦꯕ ꯑꯩꯈꯣꯏꯅ꯫ ꯑꯗꯨ ꯅꯠꯇꯗꯅ ꯑꯩꯈꯣꯏꯒꯤ ꯃꯥꯒꯤ ꯄꯩꯁꯥꯒꯤ ꯀꯔꯤꯒꯤ ꯔꯦꯟꯁꯝꯒꯤ ꯇꯧꯅꯔꯤꯁꯤꯗꯤ ꯁꯥꯟꯇ ꯌꯥꯝ ꯐꯠꯇꯕ ꯄ꯭ꯔꯤꯁꯤꯗꯦꯟ ꯑꯃꯅꯦꯕ꯫ ꯑꯗꯨꯅ ꯃꯁꯤꯗꯗꯤ ꯌꯥꯝꯅ ꯑꯦꯛꯁꯟ ꯂꯧꯈꯠꯇꯕ ꯍꯥꯏꯕꯁꯦ ꯑꯩꯗꯤ ꯁꯔꯀꯥꯔꯁꯦ ꯑꯩꯈꯣꯏ CPMꯗꯤ PR ꯊꯝꯃꯣꯗꯤ ꯍꯥꯏꯗꯦ, ꯑꯗꯨꯒ ꯃꯁꯤ ꯁꯤꯟꯗꯣꯛꯄ ꯑꯃ ꯗꯔꯀꯥꯔ ꯂꯩꯔꯦ ꯍꯥꯏꯕꯁꯤ ꯍꯥꯏꯅꯤꯡꯉꯤ ꯚꯥꯔꯠ ꯁꯔꯀꯥꯔꯅ꯫ ꯌꯥꯝ ꯅꯨꯡꯉꯥꯏꯖꯩ ꯑꯣꯖꯥ꯫ ꯍꯧꯖꯤꯛ ꯍꯧꯖꯤꯛ ꯂꯩꯔꯤꯕ ꯐꯤꯕꯝꯁꯤꯗ ꯑꯅꯧꯕ ꯃꯤꯌꯥꯝꯅ ꯄꯥꯝꯕ ꯂꯩꯉꯥꯛ ꯑꯃ ꯂꯩꯍꯟꯕ ꯃꯊꯧ ꯇꯥꯏ ꯍꯥꯏꯕꯗꯨꯅꯤ꯫ ꯑꯣꯖꯥ ꯁꯥꯟꯇ ꯈꯦꯇ꯭ꯔꯤꯃꯌꯨꯝꯗ ꯂꯥꯛꯆꯒꯦ꯫ ꯍꯧꯖꯤꯛ ꯍꯧꯖꯤꯛ ꯃꯅꯤꯄꯨꯔꯗ ꯑꯩꯈꯣꯏꯒꯤ 2023ꯒꯤ ꯃꯦ 3ꯗꯒꯤꯅ ꯊꯣꯛꯂꯛꯈꯤꯕ ꯀꯥꯡꯂꯨꯞꯀꯤ ꯍꯥꯏꯕ ꯇꯥꯔꯦ, ꯃꯅꯤꯄꯨꯔꯗ ꯊꯣꯛꯂꯤꯕ ꯏꯔꯥꯡꯁꯤꯗ ꯇꯣꯉꯥꯟ ꯇꯣꯉꯥꯟꯕ ꯗꯤꯁꯇ꯭ꯔꯤꯛ ꯃꯥꯄꯟꯗ ꯂꯩꯔꯤꯕ IDPꯁꯤꯡꯒꯤ ꯑꯩꯈꯣꯏ ꯁꯤꯈꯤꯕꯁꯤ ꯑꯩꯈꯣꯏꯒꯤ 756ꯅꯦ ꯁꯤꯈꯤꯕꯒꯤ ꯃꯅꯨꯡꯗ ꯅꯦꯆꯔꯦꯜ ꯗꯦꯠꯅ 731, ꯑꯗꯨꯒ ꯑꯟꯅꯦꯆꯔꯦꯜ ꯗꯦꯠꯅ 25ꯃꯨꯛ ꯁꯤꯈꯤ ꯍꯥꯏꯕ ꯇꯥꯔꯦ꯫ ꯍꯥꯏꯔꯤꯕ IDPꯁꯤꯡ ꯑꯁꯤ ꯂꯥꯌꯦꯡꯕ ꯉꯝꯗꯕꯗꯒꯤ ꯁꯤꯕ, ꯑꯗꯨꯒ ꯁꯨꯁꯥꯏꯠ ꯇꯧꯔꯒ ꯁꯤꯕꯁꯤꯡ ꯇꯣꯉꯥꯟ ꯇꯣꯉꯥꯟꯕ ꯃꯑꯣꯡꯗ ꯁꯤꯕ ꯌꯥꯎꯔꯤ꯫ ꯇꯧꯕꯇꯕꯨ ꯍꯧꯖꯤꯛ ꯂꯩꯉꯥꯛꯅ IDPꯁꯤꯡ ꯑꯁꯤ ꯑꯩꯈꯣꯏ ꯆꯍꯤ 3 ꯍꯦꯜꯂꯛꯂꯕꯁꯤ ꯐꯥꯎꯕ ꯃꯁꯥ ꯃꯁꯥꯒꯤ ꯃꯐꯝꯗ ꯍꯟꯖꯤꯟꯅꯅꯕꯒꯤ ꯊꯕꯛ ꯄꯥꯏꯈꯠꯂꯤꯗꯤ ꯍꯥꯏ꯫ ꯇꯧꯕꯇꯕꯨ ꯍꯧꯖꯤꯛ ꯐꯥꯎꯒꯤ ꯑꯣꯏꯅ IDPꯁꯤꯡꯁꯤ ꯄꯨꯂꯞ ꯍꯟꯖꯤꯜꯍꯟꯕꯗꯤ ꯉꯝꯗ꯭ꯔꯤ꯫ ꯍꯧꯖꯤꯛ ꯐꯥꯎꯕ ꯆꯪꯕ ꯌꯥꯕꯒꯤ ꯐꯤꯕꯝ ꯁꯨꯡꯑꯣꯏ ꯑꯣꯏꯊꯣꯛꯄ ꯐꯤꯕꯝꯗ ꯂꯩꯇ꯭ꯔꯤꯕ ꯑꯩꯈꯣꯏꯒꯤ ꯆꯨꯔꯆꯥꯟꯄꯨꯔ ꯑꯃꯗꯤ ꯃꯣꯔꯦꯗ ꯇꯥꯔꯝꯕ ꯃꯩꯇꯩꯁꯤꯡ, ꯁꯤꯁꯤꯡꯁꯤ ꯆꯪꯕ ꯌꯥꯕꯒꯤ ꯑꯣꯏꯊꯣꯛꯄꯁꯨ ꯂꯩꯇꯦ꯫ ꯑꯗꯨꯒ ꯇꯝꯄꯥꯛꯀꯤ ꯃꯐꯝꯗꯗꯤ CSOꯁꯤꯡꯅꯁꯨ ꯊꯤꯡꯗ꯭ꯔꯦ, ꯁꯔꯀꯥꯔꯅꯁꯨ ꯊꯤꯡꯗ꯭ꯔꯦ, ꯀꯨꯀꯤꯁꯤꯡ ꯆꯪꯕ ꯌꯥꯕꯒꯤ ꯑꯌꯥꯕ ꯄꯤꯈ꯭ꯔꯦ꯫ ꯂꯩꯔꯤꯕ ꯐꯤꯕꯝꯁꯤꯗ ꯒꯣꯔꯃꯦꯟꯅ ꯂꯧꯈꯠꯂꯤꯕ ꯈꯣꯡꯊꯥꯡꯁꯤ ꯀꯃꯥꯏꯅ ꯌꯦꯡꯕꯤꯕ? ꯃꯉꯥꯡꯆꯥ, ꯀꯩꯅꯣꯅꯤ, ꯁꯔꯀꯥꯔꯅ ꯀꯨꯀꯤꯁꯤꯡ ꯆꯪꯉꯛꯄ ꯌꯥꯕ ꯑꯩꯈꯣꯏ ꯄꯤꯈ꯭ꯔꯦ ꯍꯥꯏꯁꯦ, ꯀꯨꯀꯤ ꯀꯅꯥꯝꯇ ꯂꯥꯛꯇꯦ꯫ ꯃꯥꯏ ꯃꯥꯏ ꯃꯌꯨꯝ ꯆꯪꯉ ꯂꯩꯇ꯭ꯔꯤꯑꯕ꯫ ꯀꯔꯤꯗ ꯇꯧꯔꯤꯅꯣ? ꯁꯦꯀ꯭ꯌꯨꯔꯤꯇꯤ ꯉꯥꯛꯄ ꯂꯩꯇ꯭ꯔꯤ꯫ ꯃꯥꯒꯤ ꯍꯥꯟꯅꯒꯤ ꯌꯨꯝꯁꯤ ꯑꯝꯇ ꯁꯦꯝꯖꯤꯟꯗ꯭ꯔꯤ꯫ ꯑꯗꯩ ꯃꯗꯨꯒꯤ ꯄꯩꯁꯥ ꯀꯥꯏꯊꯣꯛꯇ꯭ꯔꯤ, ꯑꯝꯇ ꯐꯖꯅ ꯇꯧꯗ꯭ꯔꯤ꯫ ꯀꯔꯤꯗ ꯇꯧꯔꯤꯅꯣꯕ? ꯁꯔꯀꯥꯔꯁꯤꯗꯤ ꯄꯪꯍꯥꯏꯗ ꯍꯥꯏꯖꯤꯟꯕ ꯀꯩꯅꯣꯅꯦ꯫ ꯑꯗꯨꯅ ꯑꯩꯗꯤ ꯉꯁꯤꯒꯤ ꯁꯔꯀꯥꯔꯁꯦ ꯑꯩꯅ ꯀꯃꯥꯏꯅ ꯇꯧꯒꯦꯗ, ꯑꯩꯈꯣꯏꯒꯤ ꯀꯔꯤ ꯍꯥꯏꯇꯥꯔꯦ, ꯁꯅꯤꯡꯍꯟꯕ ꯁꯤꯡꯅꯕ ꯄꯥꯟꯕ ꯂꯩꯉꯥꯛꯅꯦꯅ ꯈꯜꯂꯦꯕ꯫ ꯃꯔꯝꯗꯤ ꯃꯣꯏ ꯃꯌꯥꯝꯁꯦ ꯃꯈꯣꯏꯒꯗꯤ ꯂꯣꯏꯅ ꯈꯪꯅꯕ, ꯑꯩꯈꯣꯏ ꯀꯨꯀꯤꯒꯤ ꯃꯤꯂꯤꯇꯦꯟ ꯑꯣꯏꯔꯁꯨ, ꯅꯥꯒꯥꯒꯤ ꯃꯤꯂꯤꯇꯦꯟ ꯑꯣꯏꯔꯁꯨ, ꯑꯗꯨ ꯑꯃꯒꯤ ꯃꯤꯂꯤꯇꯦꯟ ꯑꯣꯏꯔꯁꯨ ꯂꯣꯏ ꯈꯪꯅꯕ ꯁꯥꯟꯇ꯫ ꯑꯗꯨ ꯃꯗꯨꯒꯤ ꯃꯌꯥꯝꯗꯣ ꯄꯥꯏꯔ ꯁꯥꯟꯅꯕꯅꯦ ꯃꯣꯏꯅ꯫ ꯑꯗꯨ ꯈꯪꯉꯕꯅꯦꯕ ꯃꯈꯣꯏꯅ ꯑꯩꯈꯣꯏ ꯅꯦꯒꯣꯁꯤꯌꯦꯁꯟ ꯇꯧꯔꯤ ꯊꯥꯗꯣꯛꯅꯅꯕ ꯍꯥꯏ ꯃꯤꯗꯨ ꯈꯪꯉꯕꯅꯦꯕ꯫ ꯃꯗꯨꯒꯤ ꯃꯤꯁꯤꯡꯗꯨ ꯀꯔꯤꯒꯤ ꯐꯥꯗ꯭ꯔꯤꯅꯣꯕ? ꯃꯈꯣꯏꯅ ꯈꯪꯉꯦ, UNCꯗ ꯀꯩꯅꯣ ꯉꯔꯥꯡ ꯅꯍꯥꯟꯗ ꯑꯩꯈꯣꯏꯒꯤ ꯅꯨꯄꯤ ꯃꯌꯥꯝꯅ ꯁꯦꯅꯥꯄꯇꯤꯗ ꯀꯩꯅꯣ ꯇꯧꯗꯅ ꯈꯣꯠꯇꯅ UNCꯒꯤ ꯑꯩꯈꯣꯏꯒꯤ ꯑꯣꯐꯤꯁꯇꯨ ꯑꯀ꯭ꯔꯃꯣꯟ ꯇꯧꯔꯤꯗꯨꯅꯦꯕ꯫ ꯑꯗꯨꯅ ꯑꯩꯈꯣꯏꯅ ꯌꯦꯡꯕ ꯃꯇꯝꯗ ꯁꯤꯒꯤ ꯁꯔꯀꯥꯔꯁꯦ ꯑꯩꯈꯣꯏ ꯃꯩꯇꯩꯒꯤꯗ ꯍꯥꯏꯔꯒ ꯁꯅꯤꯡꯍꯟꯕ ꯍꯥꯏꯗꯣ ꯊꯥꯏꯅ ꯁꯟꯁꯦ, ꯁꯅꯤꯡꯍꯟꯕ ꯍꯥꯏꯁꯦ ꯑꯁꯣꯟꯕ ꯃꯤꯅ ꯁꯅꯤꯡꯍꯟꯕ ꯌꯥꯗꯦꯕ ꯁꯥꯟꯇ꯫ ꯑꯀꯟꯕ ꯃꯤꯅ ꯈꯨꯟꯗꯨꯒꯤ, ꯂꯩꯀꯥꯏꯗꯨꯒꯤ, ꯂꯝꯗꯨꯒꯤ ꯑꯀꯟꯕ ꯃꯤ ꯁꯅꯤꯡꯍꯟꯗꯣꯏꯅꯦ꯫ ꯃꯥꯅ ꯁꯟꯁꯦ ꯍꯨꯔꯥꯜꯍꯜꯂꯅꯤ, ꯃꯥꯒꯤ ꯃꯈꯨꯠ ꯌꯥꯎꯔꯅꯤ꯫ ꯃꯥꯅ ꯍꯥꯏꯗꯣꯏ, "ꯃꯄꯨꯁꯦ, ꯅꯪ ꯄꯩꯁꯥ ꯄꯤꯔꯛꯑꯣ, ꯑꯩ ꯁꯨꯃꯥꯏꯅ ꯇꯧꯔ ꯅꯪꯒꯤ ꯁꯟꯗꯣ ꯄꯤꯕꯤꯒꯦ ꯈꯣꯠꯄꯤꯒꯦ" ꯍꯥꯏꯔ ꯍꯥꯏꯔꯦ, "ꯅꯪꯒꯤ ꯁꯟꯗꯣ ꯑꯗꯨꯗ ꯂꯩꯔꯦ" ꯑꯩꯅ ꯄꯥꯎ ꯇꯧꯕꯗ ꯍꯥꯏꯔꯒ ꯃꯤ ꯍꯨꯔꯥꯟꯕ ꯃꯤꯗꯨꯗꯤ ꯃꯁꯛ ꯈꯪꯍꯟꯗ꯭ꯔꯤꯅꯦꯕ꯫ ꯑꯗꯨꯅꯦꯕ ꯉꯁꯤꯒꯤ ꯑꯩꯈꯣꯏ BJPꯅ ꯂꯨꯆꯤꯡꯕ NDAꯒꯤ ꯁ꯭ꯔꯤ ꯈꯦꯝꯆꯥꯟꯒꯤ ꯁꯔꯀꯥꯔꯁꯦ ꯁꯅꯤꯡꯍꯟꯕꯒꯤ ꯁꯔꯀꯥꯔꯅꯤ꯫ ꯑꯗꯨꯅ ꯁꯅꯤꯡꯍꯟꯕꯅ ꯑꯩꯈꯣꯏꯒꯤ ꯂꯩꯉꯥꯛꯄ ꯀꯩꯅꯣꯁꯦ ꯃꯁꯤꯗꯤ ꯌꯥꯔꯣꯏꯕ꯫ ꯃꯔꯝꯗꯤ ꯃꯈꯣꯏꯅ ꯀꯟꯗꯦꯝ ꯇꯧꯕꯗꯨꯗꯤ ꯉꯁꯥꯏꯒꯤ ꯁꯅꯤꯡꯍꯟꯕ ꯃꯤꯗꯣ ꯃꯥꯅ, "ꯅꯪꯒꯤ ꯁꯟ ꯍꯨꯔꯥꯟꯕ ꯅꯨꯡꯉꯥꯏꯇꯦ, ꯃꯗꯨ ꯑꯩꯈꯣꯏ ꯐꯨꯒꯗꯕꯅꯤ, ꯐꯥꯒꯗꯕꯅꯤ" ꯍꯥꯏꯅꯦꯕ꯫ ꯇꯧꯕꯇꯕꯨ ꯁꯅꯤꯡꯍꯜꯂꯒ ꯁꯟ ꯍꯨꯔꯥꯜꯂꯤꯕ ꯃꯤꯗꯨ ꯀꯅꯥꯅꯣ ꯍꯥꯏꯁꯦ ꯃꯥ ꯄꯨꯊꯣꯛꯑꯣꯏꯕ꯫ ꯃꯔꯝꯗꯤ ꯀꯩꯅꯣꯗ ꯃꯥꯅꯗꯤ ꯈꯪꯕ, ꯃꯄꯨꯗꯨꯅꯗꯤ ꯈꯪꯍꯟꯗꯕ꯫ ꯑꯗꯨꯅ ꯁꯤꯒꯤ ꯁꯔꯀꯥꯔꯁꯦ ꯃꯁꯤ ꯌꯥꯝꯅ ꯑꯇꯥꯛ ꯑꯐꯣꯡꯅꯕ ꯍꯥꯏꯇꯥꯔꯦ ꯀꯩꯅꯣꯁꯦ꯫ ꯑꯗꯨꯅ ꯃꯁꯤꯒꯨꯝꯕ ꯁꯔꯀꯥꯔꯁꯤ ꯌꯥꯝꯅ ꯂꯥꯏꯕꯛ ꯊꯤꯕꯅꯤ꯫ ꯑꯗꯨꯅ ꯑꯩꯈꯣꯏꯅ ꯁꯅꯤꯡꯍꯟꯕꯒꯤ ꯑꯩꯈꯣꯏꯒꯤ ꯂꯩꯉꯥꯛꯁꯦ ꯃꯁꯤꯗꯤ ꯑꯩꯈꯣꯏꯅ ꯄꯔꯥ ꯇꯝꯕꯤꯕ ꯇꯥꯏꯕ꯫ ꯑꯗꯨꯅ ꯑꯩꯈꯣꯏꯅ ꯀꯩꯅꯣ ꯇꯧ, ꯍꯧꯖꯤꯛ ꯇꯧꯒꯗꯕꯗꯤ ꯀꯩꯅꯣ ꯍꯥꯏꯗ ꯑꯩꯈꯣꯏꯅ ꯑꯩꯈꯣꯏꯒꯤ ꯏꯃꯨꯡ ꯃꯅꯨꯡ ꯏꯆꯥꯁꯤꯡ, ꯑꯩꯈꯣꯏ CSOꯁꯤꯡꯅ ꯑꯩꯈꯣꯏ ꯃꯔꯨꯞ ꯃꯄꯥꯡꯁꯤꯡꯗ ꯃꯁꯤꯒꯤ ꯃꯦꯁꯦꯖꯁꯦ ꯑꯩꯈꯣꯏ ꯄꯤꯕ ꯇꯥꯏꯌꯦꯕ꯫ ꯑꯩꯈꯣꯏ ꯌꯥꯝ ꯌꯥꯏ꯫ ꯃꯔꯝꯗꯤ ꯍꯧꯖꯤꯛ CSOꯁꯤꯡꯁꯤꯅ ꯍꯧꯖꯤꯛ ꯂꯩꯔꯤꯕ ꯑꯩꯈꯣꯏꯒꯤ NDAꯒꯤ BJP ꯁꯔꯀꯥꯔꯁꯤꯒꯤ ꯃꯥꯌꯣꯛꯇ ꯌꯥꯝ ꯀꯟꯅ ꯂꯦꯞꯄꯦꯕ꯫ ꯁꯥꯟꯇ ꯂꯦꯞꯄꯤꯅꯦꯀꯣ꯫ ꯃꯁꯤ ꯂꯦꯞꯄꯤꯁꯦ ꯑꯐꯕ ꯈꯣꯡꯊꯥꯡ ꯑꯃꯅꯤ꯫ ꯍꯥꯟꯅꯗꯤ ꯃꯣꯏꯁꯦ ꯍꯥꯟꯅꯒꯤ ꯁꯔꯀꯥꯔ ꯕꯤꯀꯥꯁꯁꯤꯒꯤ ꯃꯥꯌꯣꯛꯇ ꯌꯥꯝꯅ ꯐꯖꯅ ꯑꯩꯈꯣꯏ ꯃꯣꯏ ꯊꯕꯛ ꯇꯧꯔꯦ꯫ ꯑꯗꯣ ꯃꯁꯤꯗꯤ ꯑꯩꯈꯣꯏ ꯌꯥꯝꯅ ꯁꯧꯒꯠꯂꯦꯕ꯫ ꯑꯗꯨꯅ ꯁꯤꯒꯨꯝꯕ ꯇꯥꯟꯖꯥꯁꯤꯗ ꯑꯩꯈꯣꯏꯅ ꯑꯩꯈꯣꯏꯒꯤ ꯉꯁꯤꯒꯤ ꯁꯔꯀꯥꯔꯁꯦ ꯑꯩꯈꯣꯏꯒꯤ ꯄꯥꯝꯗ꯭ꯔꯦ, ꯑꯇꯣꯞꯄ ꯑꯩꯈꯣꯏꯒꯤ ꯑꯅꯧꯕ ꯑꯩꯈꯣꯏꯒꯤ ꯃꯤꯈꯜ ꯇꯧ, ꯑꯗꯨꯒ ꯑꯩꯈꯣꯏꯒꯤ ꯃꯤꯁꯤꯁ ꯑꯩꯈꯣꯏꯒꯤ ꯅꯦꯝꯆꯥ ꯀꯤꯞꯒꯦꯟ ꯑꯃꯗꯤ ꯅꯪꯒꯤ ꯅꯥꯒꯥꯒꯤ ꯑꯩꯈꯣꯏꯒꯤ ꯗꯤꯄꯨꯇꯤ CM ꯑꯅꯤ ꯂꯩꯔꯒ ꯃꯕꯥꯅꯤꯅ ꯁꯇꯥꯏꯅ ꯉꯝꯗ꯭ꯔꯤ ꯀꯩꯒꯤꯅꯣ? ꯃꯣꯏ ꯀꯃꯥꯏꯅ ꯇꯧꯗꯅ ꯅꯥꯒꯥ ꯃꯔꯛꯇꯒꯤ ꯚꯣꯠ ꯀꯥꯗꯣꯏꯅꯣ, ꯀꯨꯀꯤ ꯃꯔꯛꯇꯒꯤ ꯚꯣꯠ ꯀꯥꯗꯣꯏꯅꯣ? ꯑꯗꯨꯒ ꯃꯅꯤꯄꯨꯔꯒꯤ ꯑꯩꯈꯣꯏꯒꯤ ꯈꯦꯝꯆꯥꯟ ꯆꯤꯐ ꯃꯤꯅꯤꯁꯇꯔ ꯑꯣꯏꯕꯁꯤꯗ ꯃꯥꯅ ꯃꯥꯒꯤ ꯃꯩꯇꯩꯁꯤꯡꯒꯤ ꯀꯩ ꯀꯔꯥ ꯂꯣꯏꯅꯃꯛꯁꯤ ꯃꯥꯅ ꯁꯟꯇꯥꯏꯅꯗꯣꯏꯅꯦꯕ꯫ ꯑꯗꯨ ꯃꯗꯨ ꯉꯝꯗ꯭ꯔꯤꯗꯤ ꯀꯩꯒꯤꯅꯣ ꯍꯥꯏꯕꯗꯨꯅꯤ꯫ ꯑꯗꯨꯅ ꯃꯁꯤꯒꯤ ꯂꯩꯉꯥꯛꯁꯦ ꯃꯁꯤ ꯇꯉꯥꯏ ꯐꯗꯅ ꯑꯩꯅ ꯍꯥꯏꯔꯀꯥꯟꯗ ꯑꯩꯈꯣꯏꯒꯤ, ꯑꯩ ꯑꯃꯨꯛꯀꯁꯨ ꯍꯥꯏꯖꯒꯦ, ꯑꯩꯈꯣꯏ ꯁꯅꯤꯡꯍꯟꯕꯒꯤ ꯂꯩꯉꯥꯛ ꯃꯥꯟꯕ ꯍꯥꯏꯕ ꯇꯥꯔꯦ, ꯈꯔ ꯀꯟꯕ ꯃꯑꯣꯡꯗ꯫ ꯑꯗꯨꯅ ꯃꯔꯝꯗꯤ ꯀꯩꯅꯣ, ꯃꯣꯏꯅ ꯋꯥꯔꯤ ꯁꯥꯔꯤ ꯈꯣꯠꯂꯤ ꯍꯥꯏꯔꯒ ꯄꯤꯗꯤ ꯄꯤꯗꯕ, ꯊꯥꯗꯣꯛꯀꯅꯤꯅ ꯊꯥꯗꯣꯛꯍꯟꯕ ꯉꯝꯗꯕ꯫ ꯃꯤꯗꯨꯗꯤ ꯂꯩꯔꯕꯅꯦꯕ, ꯂꯩꯐꯝꯁꯦ ꯈꯪꯉꯕꯅꯦꯕ, ꯑꯩꯈꯣꯏꯒꯤ ꯑꯣꯖꯥ ꯅꯕꯦꯁꯣꯔ, ꯅꯠꯇ꯭ꯔꯥ? ꯑꯗꯨꯅ ꯁꯤꯒꯨꯝꯕ ꯇꯥꯟꯖꯥꯁꯤꯗ ꯑꯗꯨ ꯑꯣꯏꯕ ꯑꯣꯏꯗꯤ ꯑꯩꯈꯣꯏꯅ ꯁꯦ ꯑꯩꯈꯣꯏꯒꯤ ꯀꯩꯅꯣꯒꯤ ꯑꯩꯈꯣꯏ ꯀꯔꯤ ꯍꯥꯏꯇꯥꯔꯦ, ꯏꯔꯥꯛꯀꯤ, ꯏꯔꯥꯟꯒꯤ ꯀꯩꯅꯣꯐꯥꯎ, ꯄ꯭ꯔꯁꯤꯗꯦꯟ ꯍꯥꯠꯇꯣꯛꯑꯦꯕ, ꯅꯪ ꯁ꯭ꯇꯤꯜ ꯀꯩꯅꯣ ꯄꯥꯏꯁꯤꯜꯂꯒ꯫ ꯃꯐꯝꯗꯣ ꯈꯪꯉꯗꯤ ꯑꯩꯈꯣꯏ ꯔꯦꯗ ꯇꯧꯕ ꯌꯥꯏꯕ, ꯏꯌꯥꯔ ꯔꯦꯗ ꯇꯧꯕ ꯌꯥꯕ, ꯑꯃ ꯇꯧꯕ ꯌꯥꯏ꯫ ꯍꯧꯖꯤꯛ ꯃꯇꯝ ꯌꯥꯝ ꯆꯥꯎꯈꯠꯂꯕꯅꯦ, ꯁꯦꯇꯦꯂꯥꯏꯠꯅ ꯀꯛꯆꯦꯡꯅ ꯆꯠꯄ ꯐꯥꯎ ꯎꯔꯕ ꯃꯇꯝꯅꯦꯕ꯫ ꯀꯔꯤ ꯈꯪꯉꯣꯏꯗꯧꯔꯤꯅꯣꯕ? ꯑꯗꯨꯅ ꯁꯤꯒꯨꯝꯕ ꯇꯥꯟꯖꯥꯁꯤꯗ ꯑꯩꯈꯣꯏꯅ ꯀꯩꯅꯣ ꯇꯧꯕ ꯃꯇꯝꯗ ꯑꯩꯈꯣꯏꯒꯤ ꯅꯪꯒꯤ ꯈꯨꯠꯂꯥꯏ ꯄꯥꯏꯕ, ꯑꯩꯈꯣꯏꯒꯤ ꯐꯠꯇꯕ, ꯑꯩꯈꯣꯏꯒꯤ ꯃꯤꯂꯤꯇꯦꯟ, ꯃꯥꯒꯤ ꯃꯥꯒꯤ ꯚꯦꯁꯇꯦꯗ ꯏꯟꯇꯔꯦꯁꯇ ꯂꯩꯕꯥꯛꯀꯤ ꯄꯥꯏꯕ ꯅꯠꯇꯦ ꯃꯣꯏꯅ ꯄꯥꯏꯁꯦ, ꯃꯥꯏ ꯃꯔꯅꯥꯏꯒꯤ ꯄꯥꯏꯕ ꯚꯦꯁꯇꯦꯗ ꯏꯟꯇꯔꯦꯁꯅꯦ, ꯄꯩꯁꯥ ꯇꯥꯟꯕꯒꯤ꯫ ꯑꯗꯨꯅ ꯁꯤꯒꯨꯝꯕ ꯃꯌꯥꯝꯁꯤꯗꯤ ꯑꯩꯈꯣꯏꯒꯤ ꯃꯗꯨꯒꯤ ꯊꯕꯛꯁꯦ ꯑꯩꯈꯣꯏꯒꯤ ꯔꯦꯗ ꯇꯧꯐꯝ ꯊꯣꯛꯏ꯫ ꯃꯗꯨ ꯑꯩꯈꯣꯏ ꯌꯥꯔꯒꯗꯤ ꯑꯀꯟꯕ ꯆꯩꯔꯥꯛ ꯄꯤꯐꯝ ꯊꯣꯛꯏ꯫ ꯃꯗꯨ ꯀꯔꯝꯅ ꯄꯤꯒꯗꯧꯕꯅꯤ ꯍꯥꯏꯗꯤ ꯉꯁꯤ ꯏꯟꯇꯦꯂꯤꯖꯦꯟꯁꯅ ꯂꯣꯏꯅ ꯈꯪꯉꯕꯅꯤꯅ, ꯃꯗꯨꯗ ꯑꯩꯈꯣꯏꯒꯤꯗꯤ ꯃꯗꯨꯗ ꯑꯩꯈꯣꯏꯒꯤ ꯐꯥꯈꯤꯕ ꯃꯤꯁꯤꯡꯗꯣ, ꯀꯨꯀꯤ 14 ꯍꯥꯏꯔꯣ, ꯅꯥꯒꯥ ꯇꯔꯨꯛ ꯍꯥꯏꯔꯣ, ꯀꯩꯅꯣ, ꯃꯣꯏ ꯂꯣꯏꯅ ꯐꯥꯕ ꯑꯩꯈꯣꯏꯒꯤ ꯌꯥꯏꯌꯦ, ꯃꯣꯏ ꯐꯥꯈꯤꯕ ꯃꯌꯥꯝ꯫ ꯑꯗꯨ ꯍꯧꯖꯤꯛ ꯅꯥꯒꯥꯅ ꯑꯩꯈꯣꯏꯒꯤ ꯅꯥꯒꯥ ꯇꯔꯨꯛ ꯐꯥꯈ꯭ꯔꯦ, ꯃꯣꯏ ꯊꯥꯗꯣꯔꯛꯑꯣ ꯍꯥꯏꯕ, ꯑꯗꯨꯒꯤ ꯀꯨꯀꯤꯅ ꯑꯩꯈꯣꯏ 14 ꯐꯥꯈ꯭ꯔꯦ ꯍꯥꯏꯕ꯫ ꯃꯣꯏꯅ ꯀꯨꯀꯤꯁꯦ ꯃꯤ ꯅꯠꯇꯕ꯭ꯔꯅꯦ? ꯅꯥꯒꯥꯁꯦ ꯃꯤ ꯅꯠꯇꯕ꯭ꯔꯅꯦ, ꯁꯥꯟꯇ? ꯐꯥꯔꯛꯏꯕ ꯃꯌꯥꯝꯗꯣ ꯅꯪꯒꯤ ꯀꯨꯀꯤꯒꯤ CSO ꯃꯌꯥꯝ ꯇꯥꯜꯂꯣ, ꯅꯥꯒꯥꯒꯤꯁꯨ ꯊꯥꯗꯣꯛꯄꯤꯌꯨ ꯍꯥꯏꯌꯣꯕ꯫ ꯑꯗ ꯃꯣꯏꯅ ꯀꯨꯀꯤꯒꯤ ꯈꯛꯇ ꯊꯥꯗꯣꯛꯑꯣ ꯍꯥꯏꯅꯦꯕ, ꯑꯗꯩ ꯅꯥꯒꯥꯅ ꯑꯃꯨꯛꯁꯨꯀꯣ ꯅꯥꯒꯥꯒꯤ ꯈꯛꯇ ꯊꯥꯗꯣꯛꯑꯣ ꯍꯥꯏꯅꯦ꯫ ꯁꯤꯒꯨꯝꯕꯒꯤ ꯃꯑꯣꯡꯁꯦ ꯃꯁꯤꯗ ꯁꯥꯁꯟ ꯇꯧꯔꯤꯕ ꯃꯤ ꯑꯁꯦ ꯌꯥꯝꯅ ꯏꯀꯥꯏꯅꯤꯡꯉꯥꯏꯅꯤ꯫ ꯑꯗꯨꯅ ꯑꯩꯈꯣꯏꯗꯤ ꯄ꯭ꯔꯖꯥ ꯃꯤꯌꯥꯝꯅ ꯍꯧꯔꯛꯇ꯭ꯔꯤꯉꯩꯗ ꯑꯩꯈꯣꯏꯒꯤ ꯃꯈꯣꯏꯁꯤ ꯂꯩꯉꯥꯛꯁꯦ ꯑꯩꯈꯣꯏꯒꯤ ꯑꯐꯕ ꯂꯩꯉꯥꯛ ꯑꯃ ꯂꯥꯛꯅꯅꯕ ꯑꯩꯈꯣꯏꯒꯤ ꯉꯁꯤꯒꯤ ꯚꯥꯔꯠꯀꯤ ꯁꯔꯀꯥꯔꯅ ꯍꯣꯠꯅꯐꯝ ꯊꯣꯛꯏ ꯍꯥꯏꯕꯁꯦ ꯑꯩꯍꯥꯛ ꯊꯝꯖꯒꯦ꯫ ꯅꯠꯇ꯭ꯔꯕ ꯑꯣꯏꯗꯤ ꯑꯩꯈꯣꯏꯒꯤ ꯃꯔꯨꯞ ꯀꯩꯅꯣꯅ ꯍꯥꯏꯈꯤꯗꯨꯅꯦ, ꯑꯅꯥꯔꯀꯤꯅꯦꯅ꯫ ꯑꯅꯥꯔꯀꯤ ꯂꯩꯔꯗꯤ ꯗꯦꯃꯣꯀ꯭ꯔꯦꯁꯤ ꯂꯩꯇ꯭ꯔꯦ, ꯀꯔꯤꯝꯇ ꯂꯩꯇꯦ ꯑꯅꯥꯔꯀꯤꯗꯗꯤ꯫ ꯑꯣꯖꯥ, ꯑꯗꯨꯝ ꯑꯣꯖꯥꯗ ꯑꯗꯨꯝ ꯂꯥꯛꯆꯒꯦ꯫ ꯍꯧꯖꯤꯛ ꯍꯧꯖꯤꯛ ꯂꯩꯔꯤꯕ ꯐꯤꯕꯝꯁꯤꯗ ꯑꯩꯈꯣꯏꯒꯤ ꯀꯔꯤꯒꯤꯗꯃꯛꯇ ꯑꯩꯈꯣꯏꯒꯤ ꯃꯐꯝ ꯑꯃꯗ ꯅꯣꯡꯃꯩ ꯀꯥꯞꯂꯛꯑꯗꯤ, ꯀꯥꯞꯂꯛꯂꯤꯕ ꯃꯤꯑꯣꯏꯁꯤꯡ ꯑꯗꯨ ꯈꯨꯗꯛꯇ ꯑꯣꯄꯔꯦꯁꯟ ꯆꯪꯁꯤꯜꯂꯒ ꯐꯥꯕ ꯌꯥꯕꯒꯤ ꯑꯣꯏꯊꯣꯛꯄ ꯂꯩꯕꯗꯨ ꯇꯧꯗꯅ ꯉꯁꯤ ꯐꯥꯎꯕ ꯇꯧꯅꯤ ꯇꯧꯅꯤ ꯍꯥꯏꯅ ꯑꯗꯨꯃꯛ ꯇꯧꯔꯒ, ꯁꯔꯀꯥꯔꯒꯤ ꯁꯥꯏꯠꯇꯒꯤ ꯑꯣꯄꯔꯦꯁꯟ ꯆꯠꯊꯒꯅꯤ ꯆꯠꯊꯒꯅꯤ ꯍꯥꯏꯔꯒ ꯑꯗꯨꯝꯗꯤ ꯂꯩꯕ, ꯍꯧꯖꯤꯛ ꯐꯥꯎꯗ ꯆꯦꯟꯅꯔꯤꯕ ꯃꯤꯁꯤꯡꯗꯨ ꯈꯨꯗꯛꯇ ꯅꯣꯡꯃꯩ ꯀꯥꯞꯂꯛꯈꯤꯕ ꯖꯒꯥꯗ ꯃꯤꯌꯥꯝꯅ ꯃꯇꯝ ꯑꯃꯗ ꯍꯥꯏꯅꯕ ꯂꯥꯜꯍꯧꯕꯅ ꯁꯣꯝꯗ ꯆꯦꯟꯈꯤꯕ, ꯁꯦꯀ꯭ꯌꯨꯔꯤꯇꯤ ꯐꯣꯔꯁꯅ ꯑꯣꯄꯣꯖꯤꯠ ꯁꯥꯏꯠ ꯑꯃꯗ ꯆꯦꯟꯕꯒꯤ ꯐꯤꯕꯝ ꯑꯃ ꯃꯌꯥꯝꯅ ꯃꯃꯥꯡꯗ ꯌꯥꯝ ꯉꯜꯂꯤꯉꯩ ꯃꯇꯝꯗ ꯉꯥꯡꯅꯈꯤꯕꯗꯣ, ꯑꯗꯨ ꯍꯧꯖꯤꯛꯃꯛꯁꯨ ꯑꯗꯨꯝ ꯑꯣꯏꯔꯕ꯭ꯔꯥ ꯍꯥꯏꯕ ꯐꯤꯕꯝꯗꯨꯅꯤ꯫ ꯀꯃꯥꯏꯅ ꯌꯦꯡꯕꯤ ꯍꯧꯖꯤꯛ? ꯑꯗꯨꯅꯦ ꯑꯩꯅ ꯉꯁꯥꯏ ꯍꯧꯖꯤꯛꯀꯤ ꯃꯇꯝꯁꯤꯗꯗꯤ ꯌꯥꯝ ꯆꯥꯎꯈꯠꯂꯕ ꯃꯇꯝꯅꯤꯅ ꯀꯛꯆꯦꯡꯅ ꯆꯠꯄ ꯎꯔꯕꯅꯦꯕ꯫ ꯁꯦꯇꯦꯂꯥꯏꯠꯅ ꯃꯦꯄꯤꯡ ꯇꯧꯔ ꯈꯣꯠꯂ ꯀꯗꯥꯏꯗ ꯂꯩꯒꯦ ꯈꯣꯠꯂꯦ ꯂꯣꯏ ꯈꯪꯉꯕꯅꯦꯕ ꯃꯣꯏ ꯃꯌꯥꯝꯁꯦ꯫ ꯁꯔꯀꯥꯔꯗꯤ ꯃꯥꯒꯤ ꯃꯅꯥꯗꯤ ꯑꯩꯈꯣꯏ ꯐꯂꯥꯡꯗ ꯄꯥꯜꯂꯤ ꯍꯥꯏꯅꯦꯕ꯫ ꯃꯁꯤꯗ ꯊꯕꯛ ꯇꯧꯗꯕ ꯍꯥꯏꯁꯦ ꯃꯈꯣꯏ ꯇꯧꯔꯣꯏꯅ ꯇꯧꯗꯕꯅꯦ ꯑꯩ ꯊꯝꯖꯒꯦ꯫ ꯌꯦꯁ, ꯌꯥꯝ ꯅꯨꯡꯉꯥꯏꯖꯩ ꯑꯣꯖꯥ꯫ ꯑꯔꯣꯏꯕ ꯑꯣꯏꯅ ꯑꯣꯖꯥ ꯁꯥꯟꯇ ꯂꯥꯛꯆꯒꯦ꯫